ꯑꯩꯈꯣꯏꯒꯤ ꯃꯅꯤꯄꯨꯔꯒꯤ ꯊꯣꯛꯏꯕ ꯚꯥꯏꯑꯣꯂꯦꯟꯁꯁꯤꯒꯤ ꯃꯇꯥꯡꯗ ꯍꯥꯏꯕ ꯇꯥꯔꯦ, ꯃꯁꯤꯒꯤ ꯀꯣꯖꯁꯤ ꯑꯩꯈꯣꯏ ꯇꯣꯉꯥꯟ ꯇꯣꯉꯥꯟꯕ ꯃꯦꯗꯤꯌꯥꯁꯤꯡꯗ ꯅꯠꯇ꯭ꯔꯒ ꯇꯣꯉꯥꯟ ꯇꯣꯉꯥꯟꯕ ꯀꯩꯅꯣꯁꯤꯡꯗ, ꯑꯩꯈꯣꯏꯒꯤ ꯆꯦꯅꯦꯜꯁꯤꯡꯗ, ꯇꯤꯚꯤ ꯆꯦꯅꯦꯜꯁꯤꯡꯗ ꯃꯁꯤꯒꯤ ꯋꯥꯐꯝꯁꯤꯗ ꯇꯠꯇꯅ ꯈꯟꯅ ꯅꯩꯅꯕ ꯀꯩꯗꯧꯕ ꯍꯥꯟꯅ ꯃꯃꯥꯡꯗ ꯀꯌꯥ ꯑꯃꯗꯤ ꯂꯩꯈ꯭ꯔꯦꯀꯣ꯫ ꯑꯗꯣ ꯃꯅꯤꯄꯨꯔꯒꯤ ꯂꯩꯔꯤꯕ ꯑꯩꯈꯣꯏꯒꯤ ꯂꯤꯗꯔꯁꯤꯡꯅ ꯍꯥꯏꯕ ꯇꯥꯔꯦ, ꯑꯩꯈꯣꯏꯒꯤ ꯃꯅꯤꯄꯨꯔꯒꯤ ꯆꯤꯐ ꯃꯤꯅꯤꯁꯇꯔꯗꯒꯤ ꯍꯧꯔꯒ ꯇꯣꯉꯥꯟ ꯇꯣꯉꯥꯟꯕ ꯂꯤꯗꯔꯁꯤꯡꯅ ꯑꯩꯈꯣꯏ ꯃꯁꯤꯒꯤ ꯃꯇꯥꯡꯗ ꯃꯁꯤꯒꯤ ꯀꯣꯖꯁꯤ ꯄꯨꯊꯣꯛꯇꯅ ꯈꯟꯅ ꯅꯩꯅꯕ ꯍꯥꯟꯅ ꯃꯃꯥꯡꯗ ꯑꯗꯨꯝꯕ ꯋꯥꯐꯝꯁꯨ ꯂꯩꯈ꯭ꯔꯦ ꯍꯥꯏꯕ ꯇꯥꯔꯦ꯫ ꯑꯗꯨꯕꯨ ꯑꯩꯈꯣꯏ ꯄꯥꯔꯂꯥꯃꯦꯟꯠꯀꯤ ꯐ꯭ꯂꯣꯔꯗ ꯍꯥꯏꯒꯗ꯭ꯔꯥ, ꯑꯩꯈꯣꯏ ꯄꯥꯔꯂꯥꯃꯦꯟꯇꯔꯤꯌꯥꯟ ꯑꯃꯅ ꯁꯨꯃꯥꯏꯅꯒ ꯑꯩꯈꯣꯏ ꯌꯥꯝ ꯕꯣꯜ ꯑꯣꯏꯕ ꯑꯩꯈꯣꯏ ꯁ꯭ꯇꯦꯠꯃꯦꯟ ꯑꯃ ꯄꯨꯊꯣꯔꯛꯄꯁꯦ, ꯃꯁꯤꯗꯤ ꯌꯥꯝ ꯑꯆꯧꯕ ꯑꯩꯈꯣꯏꯒꯤ ꯇꯔꯅꯤꯡ ꯄꯣꯏꯟ ꯑꯃꯅꯤ ꯍꯥꯏꯅ ꯑꯗꯨꯃꯥꯏꯅ ꯑꯩꯈꯣꯏ ꯐꯤꯜ ꯇꯧꯖꯩ꯫ ꯑꯗꯣ ꯃꯁꯤꯒꯤ ꯃꯇꯥꯡꯁꯤꯗ ꯆꯟꯅ ꯑꯩꯈꯣꯏꯅ ꯌꯦꯡꯕ ꯌꯥꯕꯁꯤ ꯑꯁꯗꯨꯗꯤꯟ ꯑꯣꯋꯥꯏꯁꯤꯁꯦ ꯀꯅꯥꯅꯣ ꯍꯥꯏꯕ ꯋꯥꯐꯝꯁꯤ, ꯁꯤꯒꯤ ꯃꯇꯥꯡꯗ ꯈꯤꯇꯪ ꯍꯥꯏꯖꯒꯦ꯫ ꯑꯁꯗꯨꯗꯤꯟ ꯑꯣꯋꯥꯏꯁꯤ ꯍꯥꯏꯕꯁꯤ ꯑꯩꯈꯣꯏ one of the best parliamentarian ꯍꯥꯏꯗꯅ ꯃꯁꯤ ꯑꯩꯈꯣꯏꯒꯤ ꯕꯦꯁ ꯄꯥꯔꯂꯥꯃꯦꯟꯇꯔꯤꯌꯥꯟ ꯑꯦꯋꯥꯔꯗ ꯑꯅꯤꯔꯛꯀꯨꯝꯕ ꯍꯥꯏꯇꯥꯔꯦ, ꯁꯨꯃꯥꯏꯅ ꯐꯪꯈ꯭ꯔꯕ ꯃꯤꯑꯣꯏꯅꯤ꯫ ꯄꯥꯔꯂꯥꯃꯦꯟꯠꯀꯤ ꯐ꯭ꯂꯣꯔꯗ ꯀꯣꯏꯁꯟ ꯌꯥꯝ ꯍꯪꯕ, ꯑꯗꯨꯒ ꯏꯟꯗꯤꯌꯥꯒꯤ ꯇꯣꯉꯥꯟ ꯇꯣꯉꯥꯟꯕ ꯃꯐꯝꯗ ꯊꯣꯛꯄ ꯏꯁꯨꯁꯤꯡꯗ ꯀꯣꯏꯁꯟ ꯔꯦꯖ ꯌꯥꯝ ꯇꯧꯕ, ꯑꯗꯨꯒ ꯒꯚꯔꯟꯃꯦꯟꯠꯀꯤ ꯑꯩꯈꯣꯏ ꯊꯕꯛ ꯊꯧꯑꯣꯡꯁꯤꯡꯗ ꯍꯦꯖꯤꯃꯣꯅꯤꯌꯁ ꯑꯣꯏꯕ ꯅꯠꯇ꯭ꯔꯒꯅ ꯑꯩꯈꯣꯏꯒꯤ ꯆꯣꯚꯤꯅꯤꯁꯇꯤꯛ ꯑꯣꯏꯕ ꯅꯠꯇ꯭ꯔꯒꯅ ꯋꯥꯟ ꯁꯥꯏꯗꯦꯠ ꯑꯣꯏꯕ, ꯑꯟꯖꯁ ꯑꯣꯏꯕ, ꯑꯗꯒꯤ ꯏꯟꯗꯤꯌꯥꯒꯤ ꯏꯟꯇꯔꯦꯁꯇ ꯁꯣꯛꯀꯗꯕ ꯑꯗꯨꯝꯕ ꯊꯕꯛ ꯊꯧꯔꯝ ꯀꯌꯥꯗ ꯌꯥꯝꯅ ꯃꯅꯨꯡ ꯍꯛꯆꯤꯟꯅ ꯁ꯭ꯇꯗꯤ ꯇꯧꯔꯒ ꯄꯥꯔꯂꯥꯃꯦꯟꯠꯇ ꯐꯖ ꯐꯖꯕ ꯀꯣꯏꯁꯟ ꯍꯪꯕ, ꯐꯖ ꯐꯖꯕ ꯁ꯭ꯇꯦꯠꯃꯦꯟ ꯄꯤꯕ ꯑꯗꯨꯝꯕ ꯄꯥꯔꯂꯥꯃꯦꯟꯇꯔꯤꯌꯥꯟ ꯑꯃꯈꯛꯅꯤ꯫ ꯃꯍꯥꯛꯁꯤ ꯑꯩꯈꯣꯏ ꯌꯥꯝ ꯐꯖꯅ ꯋꯦꯜ ꯀ꯭ꯋꯥꯂꯤꯐꯥꯏꯠ ꯑꯣꯏꯔꯕ ꯕꯦꯔꯤꯁꯇꯔ ꯑꯃꯅꯤ꯫ ꯑꯩꯈꯣꯏ ꯂꯟꯗꯟꯗꯒꯤ ꯂꯣ ꯇꯧꯔꯛꯄ ꯑꯗꯨꯝꯕ ꯕꯦꯔꯤꯁꯇꯔ ꯑꯃꯅꯤ꯫ ꯃꯁꯥꯁꯤ ꯁꯥꯟꯅꯔꯣꯏ ꯑꯃꯅꯤ, ꯀ꯭ꯔꯤꯀꯦꯠ ꯁꯥꯟꯅꯔꯛꯄ ꯑꯗꯨꯝꯕ ꯃꯤꯑꯣꯏ ꯑꯃꯅꯤ꯫ ꯃꯍꯥꯛꯀꯤ ꯑꯄꯣꯛꯄꯁꯦ ꯁꯂꯥꯍꯨꯗꯤꯟ ꯑꯣꯋꯥꯏꯁꯤ ꯀꯧꯏ꯫ ꯃꯍꯥꯛꯁꯤ ꯑꯩꯈꯣꯏꯒꯤ ꯃꯥꯅ ꯍꯦꯛ ꯚꯣꯠ ꯂꯦꯞꯈꯤꯕꯗꯒꯤ ꯑꯃꯨꯛꯐꯥꯎ ꯇꯨꯈꯤꯗꯦ ꯁꯂꯥꯍꯨꯗꯤꯟ ꯑꯣꯋꯥꯏꯁꯤ ꯍꯥꯏꯔꯤꯁꯦ꯫ ꯑꯗꯣ 2004ꯗꯒꯤꯗꯤ ꯃꯥꯒꯤ ꯁꯤꯠꯁꯦ ꯃꯁꯤ ꯃꯥꯒꯤ ꯃꯆꯥꯅꯨꯄꯥ ꯑꯣꯏꯔꯤꯕ ꯑꯁꯗꯨꯗꯤꯟ ꯑꯣꯋꯥꯏꯁꯤꯁꯤꯗ ꯁꯤꯟꯅꯔꯒ ꯃꯄꯥꯁꯤ ꯄꯣꯊꯥꯈ꯭ꯔꯦ꯫ ꯑꯗꯨꯒ ꯑꯗꯨꯗꯒꯤ ꯑꯁꯗꯨꯗꯤꯟ ꯑꯣꯋꯥꯏꯁꯤꯁꯦ ꯑꯗꯨꯝ ꯄꯥꯔꯂꯥꯃꯦꯟꯇꯔꯤꯌꯥꯟ ꯑꯣꯏꯅ ꯑꯗꯨꯗꯒꯤ ꯚꯣꯠ ꯀꯥꯔꯛꯄꯗꯒꯤ ꯍꯧꯖꯤꯛꯐꯥꯎ ꯇꯨꯗ꯭ꯔꯤ ꯍꯥꯏꯇꯥꯔꯦ, ꯍꯥꯏꯗ꯭ꯔꯕꯥꯗꯇ꯫ ꯑꯗ ꯃꯍꯥꯛꯁꯤ ꯃꯤ ꯑꯃ ꯑꯣꯏꯅ ꯍꯥꯏꯇꯥꯔꯒꯗꯤ ꯌꯥꯝ ꯆꯝꯕ, ꯑꯗꯨꯒ ꯃꯤꯒꯤ ꯋꯥ ꯌꯥꯝꯅ ꯇꯥꯕ, ꯇꯥꯟꯅ ꯈꯣꯠꯅꯕꯁꯨ ꯑꯗꯨꯝ ꯅꯨꯡꯉꯥꯏꯕ ꯑꯗꯨꯝꯕ ꯃꯤꯑꯣꯏ ꯑꯃꯅꯤ꯫ ꯃꯍꯥꯛ ꯑꯩꯈꯣꯏꯒꯤ ꯍꯞꯇꯥ ꯑꯃꯗ ꯃꯥꯒꯤ ꯀꯩꯅꯣꯁꯦ, ꯗꯥꯔꯨꯁꯂꯥꯝ ꯍꯥꯏꯔꯤꯕ ꯃꯥꯒꯤ ꯍꯦꯗꯀ꯭ꯋꯥꯔꯇꯔꯁꯦ, ꯃꯥꯒꯤ AIMIMꯒꯤ ꯍꯦꯗꯀ꯭ꯋꯥꯔꯇꯔꯁꯦ, ꯁꯤꯗꯩꯁꯤꯗ ꯍꯞꯇꯥ ꯑꯃꯗ ꯑꯍꯨꯝꯂꯛꯀꯨꯝꯕ ꯃꯌꯥꯝꯒ ꯎꯅꯕꯒꯤ ꯃꯥ ꯇꯥꯟꯖꯥ ꯄꯤ꯫ ꯑꯗꯨꯅ ꯍꯥꯏꯔꯤꯕ ꯃꯇꯝꯁꯤꯡꯁꯤꯗ ꯃꯥ ꯍꯥꯏꯔꯤꯕ ꯃꯐꯝꯁꯤꯗ ꯑꯗꯨꯝ ꯑꯦꯚꯥꯏꯂꯦꯕꯜ ꯑꯣꯏꯔꯒ ꯂꯩ꯫ ꯄ꯭ꯔꯥꯏꯌꯔ ꯑꯦꯄꯣꯏꯟꯃꯦꯟ ꯂꯧꯕꯒꯤ ꯗꯔꯀꯥꯔ ꯀꯩꯁꯨ ꯊꯣꯏꯗꯣꯛꯄ ꯇꯥꯗꯦ꯫ ꯑꯗꯨꯝ ꯏꯆꯝ ꯆꯝꯅ ꯆꯠꯂꯒ ꯑꯗꯨꯝ ꯎꯅꯒꯦ ꯍꯥꯏꯕ ꯑꯗꯨꯒꯤ ꯆꯥꯟꯁꯁꯨ ꯑꯗꯨꯝ ꯐꯪꯍꯜꯂꯦ ꯍꯥꯏꯇꯥꯔꯦ꯫ ꯑꯗꯣ ꯃꯍꯥꯛꯅ ꯑꯩꯈꯣꯏꯒꯤ ꯃꯅꯤꯄꯨꯔꯒꯤ ꯃꯇꯥꯡꯗ ꯍꯧꯖꯤꯛ "Illicit drugs and weapons cause the Manipur violence" ꯍꯥꯏꯕ ꯌꯥꯝꯅ ꯂꯦꯟꯃꯥꯔꯛ ꯑꯣꯏꯕ, ꯌꯥꯝꯅ ꯐꯣꯔꯁꯐꯨꯜ ꯑꯣꯏꯕ, ꯌꯥꯝ ꯄꯥꯋꯔꯐꯨꯜ ꯑꯣꯏꯕ ꯑꯗꯨꯝꯕ ꯋꯥꯐꯝ ꯑꯃ ꯍꯥꯏꯔꯛꯄꯁꯦ, ꯃꯁꯤ ꯑꯩꯈꯣꯏ ꯃꯅꯤꯄꯨꯔꯒꯤꯗꯃꯛꯇꯗꯤ ꯑꯩꯈꯣꯏ ꯚꯥꯔꯠꯇ ꯂꯩꯔꯤꯕ ꯇꯣꯉꯥꯟ ꯇꯣꯉꯥꯟꯕ ꯄꯣꯂꯤꯇꯤꯁꯤꯌꯥꯟꯁꯤꯡ, ꯑꯗꯨꯒ ꯃꯔꯨꯑꯣꯏꯅ ꯑꯩꯈꯣꯏꯒꯤ ꯏꯟꯗꯤꯌꯥꯒꯤ ꯍꯣꯝ ꯃꯤꯅꯤꯁꯇꯔ, ꯑꯗꯨꯒ ꯄ꯭ꯔꯥꯏꯝ ꯃꯤꯅꯤꯁꯇꯔ, ꯁꯤꯗꯩꯁꯤꯗ ꯌꯥꯝꯅ ꯆꯥꯎꯅ ꯑꯀꯟꯕ ꯏꯝꯄꯦꯛ ꯑꯃ ꯑꯣꯏꯒꯅꯤ ꯍꯥꯏꯅ ꯑꯩꯈꯣꯏꯅ ꯊꯥꯖꯩ꯫ ꯑꯗꯣ ꯁꯤꯒꯤ ꯃꯇꯥꯡꯁꯤꯗ ꯃꯍꯥꯛꯁꯤ ꯍꯟꯀꯠꯅ ꯑꯃꯨꯛ ꯌꯦꯡꯕ ꯃꯇꯝꯗ ꯃꯃꯥꯡꯗꯁꯨ ꯃꯅꯤꯄꯨꯔꯒꯤ ꯏꯟꯇꯤꯒ꯭ꯔꯤꯇꯤꯒꯤ ꯃꯇꯥꯡ, ꯑꯗꯨꯒ ꯃꯅꯤꯄꯨꯔꯗ ꯊꯣꯛꯏꯕ ꯑꯩꯈꯣꯏꯒꯤ ꯄ꯭ꯔꯣꯕ꯭ꯂꯦꯝꯁꯤꯡꯁꯤꯒꯤ ꯑꯁꯦꯡꯕ ꯀꯣꯖꯁꯦ ꯌꯥꯝꯅ ꯐꯖꯅ ꯆꯨꯝꯅ ꯑꯦꯅꯥꯂꯥꯏꯇꯤꯀꯦꯜ ꯑꯣꯏꯕ ꯄꯣꯏꯟ ꯑꯣꯐ ꯚ꯭ꯌꯨ, ꯕꯦꯁ ꯑꯣꯟ ꯑꯩꯈꯣꯏ ꯐꯦꯛ ꯑꯗꯨꯒ ꯕꯦꯁ ꯑꯣꯟ ꯔꯤꯌꯦꯂꯤꯇꯤ, ꯁꯤꯗꯩꯁꯤꯗ ꯕꯦꯁ ꯑꯣꯟ ꯑꯦꯅꯥꯂꯥꯏꯁꯤꯁ ꯑꯗꯩꯗ ꯌꯥꯝꯅ ꯐꯖꯅ ꯊꯝꯈꯤ꯫ ꯑꯩꯈꯣꯏ ꯐ꯭ꯔꯦꯝꯋꯥꯔꯛ ꯑꯦꯒ꯭ꯔꯤꯃꯦꯟꯠꯀꯤ ꯃꯇꯥꯡꯗꯁꯨ ꯑꯃꯨꯛꯇ ꯅꯠꯇꯅ ꯑꯅꯤꯔꯛ ꯑꯍꯨꯝꯂꯛ ꯃꯥ ꯄꯥꯔꯂꯥꯃꯦꯟꯠꯀꯤ ꯐ꯭ꯂꯣꯔꯗ ꯌꯥꯝꯅ ꯑꯀꯟꯕ ꯋꯥꯐꯝ ꯊꯝꯈꯤ꯫ ꯃꯁꯤꯒꯤ ꯃꯇꯥꯡꯗ ꯋꯥꯏꯠ ꯄꯦꯄꯔ ꯑꯃ ꯑꯩꯈꯣꯏ ꯀꯩꯅꯣꯗ ꯄꯥꯔꯂꯥꯃꯦꯟꯠꯀꯤ ꯐ꯭ꯂꯣꯔꯗ ꯊꯝꯅꯅꯕ ꯗꯤꯃꯥꯟ ꯐꯥꯎ ꯇꯧꯈꯤ꯫ ꯑꯗꯣ ꯑꯩꯈꯣꯏ ꯐ꯭ꯔꯦꯝꯋꯥꯔꯛ ꯑꯦꯒ꯭ꯔꯤꯃꯦꯟꯠꯁꯦ ꯃꯁꯤ ꯃꯌꯥꯝꯗ ꯄꯨꯊꯣꯛꯀꯗꯕꯅꯤ, ꯇꯦꯕꯜ ꯇꯧꯒꯗꯕꯅꯤ, ꯃꯌꯥꯝꯗ ꯈꯪꯍꯟꯒꯗꯕꯅꯤ, ꯑꯗꯨꯒ ꯐꯖꯅ ꯗꯤꯁꯀꯣꯔꯁ ꯇꯧꯒꯗꯕꯅꯤ꯫ ꯃꯁꯤꯅ ꯃꯅꯤꯄꯨꯔꯒꯤ ꯏꯟꯇꯤꯒ꯭ꯔꯤꯇꯤꯗ ꯌꯥꯝꯅ ꯆꯥꯎꯅ ꯑꯦꯐꯦꯛ ꯇꯧꯔꯛꯀꯅꯤ꯫ ꯃꯅꯤꯄꯨꯔꯒꯤ ꯏꯟꯇꯤꯒ꯭ꯔꯤꯇꯤꯁꯦ ꯃꯁꯤ ꯑꯩꯈꯣꯏ ꯇꯣꯞ ꯇꯣꯞꯄ ꯌꯥꯝ ꯌꯨꯅꯤꯛ ꯑꯣꯏꯕ ꯑꯗꯨꯝꯕ ꯀꯩꯅꯣ ꯑꯃꯅꯤ, ꯄꯣꯠꯁꯛ ꯑꯃꯅꯤ꯫ ꯃꯁꯤꯗ ꯀꯥꯏꯕ ꯌꯥꯕ, ꯑꯗꯨꯒ ꯄꯨꯟꯅ ꯀꯣꯑꯦꯛꯖꯤꯁ ꯇꯧꯃꯤꯟꯅꯔꯤꯕ ꯀꯥꯡꯂꯨꯞ ꯐꯨꯔꯨꯞ ꯃꯌꯥꯝꯁꯤꯗꯩꯁꯤꯗ ꯑꯩꯈꯣꯏꯒꯤ ꯂꯣꯏꯕ ꯈꯝꯕ ꯅꯥꯏꯔꯣꯏꯗꯕ ꯄ꯭ꯔꯣꯕ꯭ꯂꯦꯝ ꯃꯌꯥꯝ ꯑꯃ ꯃꯊꯪ ꯃꯊꯪ ꯂꯥꯛꯄ ꯌꯥꯕ ꯑꯗꯨꯒꯤ ꯊꯧꯑꯣꯡꯁꯤꯡꯗꯣ ꯃꯗꯨ ꯌꯨꯅꯤꯌꯟ ꯒꯚꯔꯟꯃꯦꯟꯠꯅ ꯇꯧꯔꯣꯏꯗꯕꯅꯤ ꯀꯥꯏꯅ ꯌꯥꯝꯅ ꯑꯀꯟꯕ ꯁ꯭ꯇ꯭ꯔꯣꯡ ꯋꯥꯔꯗ ꯊꯝꯈꯤꯕ ꯑꯗꯨꯝꯕ ꯀꯩꯅꯣ ꯑꯃꯅꯤ, ꯄꯥꯔꯂꯥꯃꯦꯟꯇꯔꯤꯌꯟ ꯑꯃꯅꯤ ꯍꯥꯏꯖꯅꯤꯡꯉꯤ꯫ ꯑꯗꯨꯒ ꯁꯤꯒ ꯂꯣꯏꯅꯅ ꯍꯟꯗꯛꯀꯤ ꯃꯇꯥꯡꯁꯤꯗ ꯃꯅꯤꯄꯨꯔꯗ ꯑꯩꯈꯣꯏꯒꯤ ꯃꯄꯥꯟꯂꯣꯝꯗ ꯑꯩꯈꯣꯏ ꯃ꯭ꯌꯥꯟꯃꯥꯔ ꯁꯥꯏꯠ ꯑꯁꯣꯝꯗ ꯂꯩꯔꯤꯕ ꯑꯩꯈꯣꯏꯒꯤ ꯗ꯭ꯔꯒꯀꯤ ꯄ꯭ꯔꯣꯕ꯭ꯂꯦꯝꯁꯦ, ꯃꯁꯤ ꯑꯩꯈꯣꯏ ꯃꯅꯤꯄꯨꯔꯗ ꯊꯣꯛꯏꯕ ꯚꯥꯏꯑꯣꯂꯦꯟꯁꯁꯤꯒꯤ ꯑꯆꯧꯕ ꯃꯔꯝ ꯑꯃꯅꯤ ꯍꯥꯏꯔꯛꯄ, ꯈꯨꯠꯁꯨ ꯈꯨꯠꯂꯥꯏ ꯃꯌꯥꯝ ꯑꯃꯈꯛ ꯑꯩꯈꯣꯏꯒꯤ ꯁ꯭ꯃꯒꯂꯤꯡ ꯇꯧꯅꯔꯛꯄ ꯈꯣꯠꯅꯔꯛꯄ, ꯑꯗꯒꯤ ꯑꯩꯈꯣꯏꯒꯤ ꯑꯥꯏꯟꯅ ꯌꯥꯗꯕ ꯃꯤꯑꯣꯏ ꯀꯌꯥꯃꯨꯛꯇ ꯑꯩꯈꯣꯏꯒꯤ ꯈꯨꯠꯁꯨ ꯈꯨꯠꯂꯥꯏ, ꯑꯩꯈꯣꯏ ꯃꯤ ꯁꯤꯕ ꯌꯥꯕ, ꯃꯤ ꯍꯥꯠꯄ ꯌꯥꯕ, ꯂꯥꯟꯗ ꯁꯤꯖꯤꯟꯅꯕ ꯌꯥꯕ ꯈꯨꯠꯁꯨ ꯈꯨꯠꯂꯥꯏ ꯃꯌꯥꯝ ꯑꯃꯈꯛ ꯃꯈꯣꯏꯒꯤ ꯈꯨꯠꯇ ꯇꯥꯔꯛꯄ, ꯃꯁꯤꯁꯤꯡꯁꯤ ꯑꯩꯈꯣꯏ ꯊꯣꯛꯏꯕ ꯁꯃꯁ꯭ꯌꯥꯁꯤꯒꯤ ꯍꯧꯔꯛꯐꯝꯅꯤ ꯍꯥꯏꯕꯁꯦ ꯃꯁꯤ ꯇꯁꯦꯡꯅꯅ ꯆꯨꯝꯁꯨ ꯆꯨꯝꯃꯤꯗꯅ, ꯁꯤꯒꯤ ꯋꯥꯐꯝꯁꯤ ꯏꯟꯗꯤꯌꯥꯒꯤ ꯑꯗꯨꯝꯕ ꯄꯥꯔꯂꯥꯃꯦꯟꯇꯔꯤꯌꯟ ꯑꯃꯅꯒ ꯑꯣꯄꯣꯖꯤꯁꯟꯗ ꯂꯩꯔꯒꯁꯨ ꯃꯥꯅ ꯌꯥꯝ ꯐꯣꯔꯁꯐꯨꯜ ꯑꯣꯏꯕ, ꯌꯥꯝ ꯄꯥꯋꯔꯐꯨꯜ ꯑꯣꯏꯕ ꯃꯑꯣꯡꯗ ꯁꯨꯝꯕ ꯋꯥꯐꯝ ꯊꯝꯃꯛꯄꯁꯦ ꯑꯩꯈꯣꯏ ꯃꯅꯤꯄꯨꯔꯤꯁꯤꯡꯒꯤꯗꯃꯛꯇꯗꯤ ꯌꯥꯝꯅ ꯑꯆꯧꯕ ꯒ꯭ꯔꯦꯠ ꯀꯟꯇ꯭ꯔꯤꯕ꯭ꯌꯨꯁꯟ ꯑꯃꯅꯤ꯫ ꯑꯩꯈꯣꯏꯒꯤ ꯀꯣꯁꯁꯦ ꯃꯁꯤ ꯈꯪꯕꯤꯕ ꯑꯃꯁꯨꯡ ꯑꯩꯈꯣꯏꯒꯤ ꯀꯣꯁꯁꯦ ꯃꯥꯂꯦꯝꯒꯤ ꯃꯤꯌꯥꯝꯗ ꯃꯁꯤ ꯃꯁꯛ ꯈꯪꯅꯅꯕ, ꯑꯗꯨꯒ ꯂꯩꯉꯥꯛꯇꯁꯨ ꯃꯁꯤꯒꯤ ꯑꯣꯏꯕ ꯀꯣꯁꯟ ꯑꯃ ꯌꯥꯝ ꯆꯥꯎꯅ ꯄꯤꯅꯅꯕ, ꯃꯁꯤꯒꯤ ꯏꯝꯄꯦꯛ ꯑꯃ ꯌꯥꯝ ꯆꯥꯎꯅ ꯄꯤꯅꯅꯕ ꯇꯧꯕꯤꯔꯛꯄ ꯀꯟꯇ꯭ꯔꯤꯕ꯭ꯌꯨꯁꯟ ꯑꯃꯅꯦꯅ ꯑꯗꯨꯃꯥꯏꯅ꯫ ꯑꯃꯨꯛ ꯂꯥꯛꯆꯒꯦ ꯃꯊꯪꯒꯤ ꯔꯥꯎꯟꯒꯤ ꯑꯣꯏꯅ꯫ ꯑꯩꯈꯣꯏꯒꯤ ꯈꯪꯗꯤ ꯈꯪꯉꯦ, ꯃꯅꯤꯄꯨꯔꯗ ꯄꯣꯄꯤ ꯌꯥꯟꯊꯠꯄ ꯆꯪꯕꯗꯁꯨ ꯑꯩꯈꯣꯏꯒꯤ ꯁ꯭ꯇꯦꯠ ꯐꯣꯔꯁꯇ ꯑꯩꯈꯣꯏꯒꯤ ꯀꯨꯀꯤ ꯃꯤꯂꯤꯇꯦꯟꯠꯁꯤꯡꯅ ꯑꯦꯇꯦꯛ ꯇꯧꯔꯛꯈꯤꯕꯒꯤ ꯄꯥꯎ ꯏꯀꯨꯏ ꯀꯨꯏꯗꯅ ꯑꯩꯈꯣꯏ ꯊꯝꯅꯥꯄꯣꯛꯄꯤ ꯑꯦꯔꯤꯌꯥꯗꯁꯨ ꯑꯩꯈꯣꯏ ꯊꯦꯡꯅꯖꯈ꯭ꯔꯦ꯫ ꯑꯗꯨ ꯑꯣꯏꯇꯥꯔꯒꯗꯤ ꯅꯥꯔꯀꯣꯇꯤꯛꯁꯀꯤ ꯏꯁꯨ ꯑꯗꯒꯤ ꯗ꯭ꯔꯒꯀꯤ ꯏꯁꯨꯁꯦ ꯑꯩꯈꯣꯏ ꯃꯅꯤꯄꯨꯔꯗ ꯑꯗꯨꯛꯀꯤ ꯃꯇꯤꯛ ꯁꯥꯐꯨꯁꯦ, ꯏꯁꯨꯁꯦ ꯁꯨꯝ ꯁꯨꯝ ꯅꯣꯡꯃ ꯅꯣꯡꯃꯒꯤ ꯍꯦꯟꯒꯠꯂꯛꯑꯦ ꯍꯥꯏꯕꯁꯦ ꯈꯪꯉꯕꯅꯤ꯫ ꯁꯦꯟꯇꯔ, ꯕꯣꯠ ꯁꯦꯟꯇꯔ ꯑꯃꯗꯤ ꯁ꯭ꯇꯦꯠ ꯂꯩꯉꯥꯛꯁꯦ ꯈꯪꯉꯦ꯫ ꯑꯗꯨꯒ ꯃꯁꯤꯁꯤꯅ ꯃꯔꯝ ꯑꯣꯏꯔꯀꯥꯟꯗ ꯑꯩꯈꯣꯏꯒꯤ ꯃꯅꯤꯄꯨꯔꯒꯤ ꯀ꯭ꯔꯥꯏꯁꯤꯁꯁꯤꯒꯤ ꯃꯔꯨꯑꯣꯏꯕ ꯍꯧꯔꯛꯐꯝ ꯑꯃꯁꯨ ꯑꯣꯏꯔꯦ ꯍꯥꯏꯕꯁꯤꯁꯨ ꯃꯃꯥꯡꯗꯁꯨ ꯑꯩꯈꯣꯏ ꯍꯥꯏꯅꯈꯤꯕꯁꯨ ꯂꯩꯔꯦ꯫ ꯑꯗꯨ ꯑꯣꯏꯇꯥꯔꯗꯤ ꯋꯥꯏ ꯁ꯭ꯇꯤꯜ ꯗ ꯁ꯭ꯇꯦꯠ ꯑꯃꯗꯤ ꯁꯦꯟꯇꯔ ꯒꯚꯔꯟꯃꯦꯟꯠꯅ not try to resolve this crisis ꯍꯥꯏꯕ ꯀꯣꯏꯁꯟꯁꯤꯅꯤ ꯍꯧꯖꯤꯛ ꯂꯥꯛꯏꯕꯁꯦ꯫ ꯑꯗꯨꯒ ꯗ꯭ꯔꯒ ꯁ꯭ꯃꯒꯂꯔꯁꯤꯡꯁꯤꯁꯨ ꯍꯧꯖꯤꯛ ꯐꯥꯎꯕ ꯑꯦꯛꯁꯟ ꯑꯃꯠꯇ ꯂꯧꯈꯠꯀꯦ ꯈꯟꯗ꯭ꯔꯤꯕꯁꯤ ꯀꯔꯤꯒꯤꯅꯣ ꯍꯥꯏꯕ ꯀꯣꯏꯁꯟꯁꯤꯅꯤ꯫ ꯑꯣꯖꯥ, ꯀꯃꯥꯏꯅ ꯊꯝꯕꯤꯅꯤꯡꯉꯤ? ꯑꯩꯈꯣꯏꯒꯤ ꯚꯥꯔꯠꯀꯤ ꯂꯨꯆꯤꯡꯕꯁꯤꯡ ꯍꯥꯏꯕ ꯇꯥꯔꯦ, ꯚꯥꯔꯠꯀꯤ ꯂꯨꯆꯤꯡꯕꯁꯤꯡꯁꯤꯒꯤ ꯃꯤꯠꯌꯦꯡꯗ ꯑꯩꯈꯣꯏ ꯃꯅꯤꯄꯨꯔꯁꯦ ꯃꯁꯤ ꯀꯃꯥꯏꯅ ꯌꯦꯡꯉꯤꯕꯅꯣ ꯍꯥꯏꯕꯒꯤ ꯀꯣꯏꯁꯟꯁꯦ ꯃꯁꯤ ꯌꯥꯝꯅ ꯍꯧꯖꯤꯛꯀꯤ ꯃꯇꯝꯁꯤꯗ ꯌꯥꯝꯅ ꯇꯉꯥꯏ ꯐꯗꯕ ꯀꯣꯏꯁꯟ ꯑꯃ ꯑꯩꯈꯣꯏꯒꯤ ꯃꯥꯡꯗ ꯂꯩꯔꯦꯅ ꯑꯗꯨꯃꯥꯏꯅ ꯑꯩꯈꯣꯏ ꯊꯝꯅꯤꯡꯉꯤ꯫ ꯂꯝꯗꯝꯁꯤꯗ ꯊꯣꯛꯏꯕ ꯄ꯭ꯔꯣꯕ꯭ꯂꯦꯝꯁꯤꯡꯁꯦ, ꯀ꯭ꯔꯥꯏꯁꯤꯁꯁꯤꯡꯁꯦ ꯚꯥꯔꯠꯀꯤ ꯂꯨꯆꯤꯡꯕꯁꯤꯡꯅ ꯁꯦꯔꯤꯌꯁ ꯑꯣꯏꯅ ꯁꯨꯡꯈꯟ ꯈꯟꯕꯤꯗꯕꯒꯤ ꯄꯣꯠꯁꯛ ꯑꯃ ꯃꯃꯤ ꯇꯥꯏꯌꯦꯕ꯫ ꯑꯗꯣ ꯃꯅꯤꯄꯨꯔꯗ ꯂꯩꯔꯤꯕ ꯑꯗꯨꯝꯕ ꯏꯁꯨꯁꯤꯡ, ꯃꯅꯤꯄꯨꯔꯗ ꯂꯩꯔꯤꯕ ꯄ꯭ꯔꯣꯕ꯭ꯂꯦꯝꯁꯤꯡꯁꯦ ꯚꯥꯔꯠꯀꯤ ꯏꯟꯗꯤꯌꯥ ꯒꯚꯔꯟꯃꯦꯟꯠꯀꯤ ꯊꯥꯛꯇ ꯃꯁꯤ ꯆꯞ ꯆꯥꯕ ꯑꯩꯈꯣꯏꯒꯤ ꯐꯤꯔꯦꯞ ꯑꯃ, ꯆꯞ ꯆꯥꯕ ꯏꯅꯤꯁꯤꯌꯦꯇꯤꯞ ꯑꯃ ꯌꯥꯎꯗꯅꯗꯤ ꯃꯅꯤꯄꯨꯔ ꯃꯁꯥꯒꯤ ꯑꯣꯏꯕ ꯃꯑꯣꯡꯗ ꯃꯁꯤ ꯂꯣꯏꯁꯤꯟꯖꯕ ꯉꯝꯕꯒꯤ ꯑꯗꯨꯝꯕ ꯂꯦꯕꯦꯜꯗꯨꯃꯗꯤ ꯑꯣꯏꯗꯕ꯫ ꯑꯗꯨꯅ ꯑꯗꯨꯒꯤ ꯂꯦꯕꯦꯜꯗꯨꯒꯤ ꯋꯥꯡꯃꯗ ꯂꯥꯛꯑꯀꯥꯟꯗ ꯚꯥꯔꯠꯀꯤ ꯂꯨꯆꯤꯡꯕꯁꯤꯡꯁꯤꯒꯤ ꯇꯉꯥꯏ ꯐꯗꯕ ꯚꯥꯔꯠꯀꯤ ꯏꯟꯗꯤꯌꯥ ꯒꯚꯔꯟꯃꯦꯟꯠꯀꯤ ꯊꯥꯛꯇ ꯃꯁꯤꯒꯤ ꯋꯥꯔꯣꯏꯁꯤꯟ ꯑꯃ, ꯃꯁꯤꯒꯤ ꯁꯣꯂꯨꯁꯟ ꯑꯃ ꯄꯨꯔꯛꯅꯅꯕ, ꯃꯁꯤꯒꯤ ꯄ꯭ꯔꯣꯕ꯭ꯂꯦꯝꯁꯤꯡꯁꯤꯒꯤ ꯑꯗꯨꯝꯕ ꯋꯥꯔꯣꯏꯁꯤꯟ ꯑꯃ ꯄꯨꯔꯛꯅꯅꯕ ꯇꯥꯡꯀꯛꯁꯤꯗ ꯚꯥꯔꯠꯀꯤ ꯂꯨꯆꯤꯡꯕꯁꯤꯡꯁꯤ ꯇꯉꯥꯏ ꯐꯔꯛꯇꯕ꯫ ꯁ꯭ꯋꯥꯏ ꯃꯇꯥꯡꯁꯤꯗ ꯔꯣꯜ ꯑꯣꯐ ꯏꯟꯗꯤꯌꯥ ꯒꯚꯔꯟꯃꯦꯟꯠꯁꯦ, ꯃꯁꯤ it's very questionable. ꯃꯁꯤ ꯌꯥꯝꯅ ꯁꯦꯔꯤꯌꯁ ꯑꯣꯏꯅ ꯑꯩꯈꯣꯏ ꯃꯅꯤꯄꯨꯔꯤ ꯄ꯭ꯔꯖꯥꯁꯤꯡꯅ ꯈꯜꯍꯧꯕ ꯃꯇꯝ ꯑꯃꯈꯛ ꯑꯣꯏꯌꯦꯕ꯫ ꯃꯅꯤꯄꯨꯔꯁꯤꯗ ꯑꯩꯈꯣꯏꯒꯤ ꯉꯁꯥꯏ ꯃꯔꯨꯞ ꯀꯤꯔꯟꯅ ꯌꯥꯝꯅ ꯃꯔꯤꯛ ꯆꯨꯝꯅꯁꯨ ꯊꯝꯕꯤꯈ꯭ꯔꯦ, ꯒꯣꯜꯗꯟ ꯇ꯭ꯔꯥꯏꯡꯒꯜꯗꯒꯤ ꯄꯤꯔꯛꯄ ꯏꯝꯄꯦꯛꯁꯦ ꯉꯁꯤꯗꯤ ꯃꯅꯤꯄꯨꯔꯒꯤ ꯂꯩꯃꯥꯏꯗ ꯃꯁꯤ ꯌꯧꯔꯛꯑꯦꯕꯀꯣ꯫ ꯃꯅꯤꯄꯨꯔꯒꯤ ꯂꯩꯃꯥꯏꯗ ꯌꯧꯔꯛꯏꯕꯁꯦ ꯃꯁꯤ ꯕ꯭ꯂꯦꯝ ꯒꯦꯝ ꯅꯠꯇꯕ, ꯑꯃꯅ ꯑꯃꯗ, ꯑꯃꯅ ꯑꯃꯗ, ꯑꯃꯅ ꯑꯃꯗ ꯕ꯭ꯂꯦꯝ ꯒꯦꯝꯗꯨ ꯅꯠꯇꯕ, ꯑꯁꯦꯡꯕ ꯄ꯭ꯔꯣꯕ꯭ꯂꯦꯝꯁꯦ ꯃꯁꯤ ꯑꯩꯈꯣꯏ ꯌꯥꯝꯅ ꯐꯖꯅ ꯗꯤꯇꯦꯛ ꯇꯧꯃꯤꯟꯅꯔꯒ, ꯃꯁꯤ ꯈꯪꯗꯣꯛꯃꯤꯟꯅꯔꯒ, ꯃꯁꯤꯒꯤ ꯄ꯭ꯔꯣꯕ꯭ꯂꯦꯝꯁꯤꯒꯤ ꯀꯩꯅꯣꯁꯦ, ꯃꯁꯤ ꯍꯦꯟꯗꯂꯤꯡ ꯇꯧꯅꯅꯕ, ꯃꯁꯤ ꯂꯣꯏꯁꯤꯟꯅꯕ ꯚꯥꯔꯠ ꯂꯩꯉꯥꯛꯀꯤ ꯊꯥꯛꯇ ꯌꯥꯝꯅ ꯁ꯭ꯄꯦꯁꯤꯐꯤꯛ ꯑꯣꯏꯕ, ꯌꯥꯝꯅ ꯀꯪꯀ꯭ꯔꯤꯠ ꯑꯣꯏꯕ, ꯌꯥꯝ ꯁꯤꯟꯁꯔ ꯑꯣꯏꯕ ꯏꯅꯤꯁꯤꯌꯦꯇꯤꯞ ꯈꯔ ꯂꯧꯈꯠꯐꯝꯗꯤ ꯊꯣꯛꯑꯕꯅꯦꯕ꯫ ꯃꯁꯤ ꯂꯧꯈꯠꯇꯦꯕ ꯚꯥꯔꯠꯀꯤ ꯂꯨꯆꯤꯡꯕꯁꯤꯡꯁꯤꯅ꯫ ꯁꯤ ꯂꯧꯈꯠꯐꯝ ꯊꯣꯛꯄ ꯊꯕꯛꯁꯦ ꯂꯧꯈꯠꯇ꯭ꯔꯤꯁꯦ ꯀꯔꯤꯒꯤꯅꯣ ꯍꯥꯏꯕꯁꯦ, ꯁꯤꯅꯦꯕ ꯌꯥꯝꯅ ꯍꯧꯖꯤꯛꯀꯤ ꯅꯤꯗ ꯑꯣꯐ the ꯑꯋꯥꯔꯁꯤꯗ ꯑꯩꯈꯣꯏꯒꯤ ꯌꯥꯝꯅ ꯃꯔꯨ ꯑꯣꯏꯕ ꯀꯣꯏꯁꯟꯁꯦ꯫ ꯑꯗꯣ ꯁ꯭ꯋꯥꯏꯗ ꯑꯩꯈꯣꯏꯒꯤ ꯚꯥꯔꯠ ꯁꯤꯗꯩꯁꯤꯗ ꯌꯥꯝꯅ ꯍꯦꯖꯤꯃꯣꯅꯤꯌꯁ ꯑꯣꯏꯕ, ꯌꯥꯝꯅ ꯆꯧꯚꯤꯅꯤꯁꯇꯤꯛ ꯑꯣꯏꯕ ꯚꯥꯔꯠ ꯁꯤꯗꯩꯁꯤꯗ ꯑꯩꯈꯣꯏꯒꯤ ꯀꯩꯅꯣ ꯑꯃꯈꯛ, ꯑꯩꯈꯣꯏꯒꯤ ꯄꯣꯂꯤꯇꯤꯀꯦꯜ ꯃꯥꯏꯟꯁꯦꯠ ꯑꯃꯈꯛ ꯂꯩꯔꯕ꯭ꯔꯥ? ꯂꯩꯔꯕ꯭ꯔꯥ ꯅꯠꯇ꯭ꯔꯦ, ꯂꯩꯔꯕꯅꯤꯀꯣ, ꯑꯗꯨꯝ ꯁꯦꯡ ꯁꯦꯡꯅ ꯑꯗꯨꯝ ꯍꯥꯏꯕ ꯌꯥꯔꯕꯖꯥꯠꯅꯤ ꯁꯤꯗꯤ꯫ ꯑꯗꯨꯅ ꯃꯁꯤꯒꯤ ꯍꯦꯖꯤꯃꯣꯅꯤꯌꯁ ꯑꯣꯏꯕ, ꯆꯧꯚꯤꯅꯤꯁꯇꯤꯛ ꯑꯣꯏꯕ ꯃꯥꯏꯟꯁꯦꯠꯁꯦ, ꯃꯁꯤꯅ ꯃꯔꯝ ꯑꯣꯏꯔꯀꯥꯟꯗ ꯚꯥꯔꯠꯁꯦ ꯋꯥꯟ ꯅꯦꯁꯟ, ꯋꯥꯟ ꯔꯤꯂꯤꯖꯟ ꯑꯗꯨꯒꯤ ꯐꯣꯔꯃꯨꯂꯥꯗ ꯚꯥꯔꯠꯁꯤ ꯑꯩꯈꯣꯏ ꯀꯥꯡꯂꯨꯞ ꯑꯃꯅ, ꯖꯥꯇꯤ ꯑꯃꯈꯛꯅ ꯃꯈꯣꯏꯒꯤ ꯂꯩꯄꯥꯛ ꯑꯣꯏꯅ ꯑꯣꯟꯊꯣꯛꯅꯅꯕ, ꯑꯗꯨꯒ ꯃꯁꯤꯁꯤꯗ ꯑꯇꯣꯞꯄ ꯑꯇꯩ ꯑꯇꯩ ꯂꯩꯔꯤꯕ ꯀꯥꯡꯂꯨꯞ ꯐꯨꯔꯨꯞ ꯃꯌꯥꯝꯁꯦ ꯃꯁꯤ ꯍꯥꯏꯔꯤꯕ ꯖꯥꯇꯤꯁꯤꯗ ꯑꯦꯕꯖꯣꯔꯕ ꯇꯧꯅꯅꯕ, ꯑꯦꯕꯖꯣꯔꯕ ꯇꯧꯕ ꯌꯥꯗꯕ, ꯑꯗꯨꯗ ꯑꯦꯕꯖꯣꯔꯕ ꯇꯧꯕ ꯌꯥꯗꯕꯁꯤꯡꯗꯣ ꯃꯗꯨꯅ ꯑꯩꯈꯣꯏ ꯀꯩꯅꯣ ꯇꯧꯅꯅꯕ, ꯑꯦꯛꯁꯇꯤꯡꯒꯨꯏꯁ ꯇꯧꯅꯅꯕ, ꯚꯥꯔꯠꯀꯤ ꯑꯗꯨꯒꯨꯝꯕ ꯂꯩꯉꯥꯛꯁꯤꯒꯤ ꯂꯨꯆꯤꯡꯕꯁꯤꯡꯁꯤꯒꯤ ꯋꯥꯈꯜꯗ ꯃꯁꯤꯒꯤ ꯋꯥꯈꯜꯁꯤ ꯂꯩꯔꯕ꯭ꯔꯥ ꯍꯥꯏꯕꯁꯦ, ꯃꯁꯤ it's a very questionable. ꯑꯗꯨꯅ ꯃꯅꯤꯄꯨꯔꯗ ꯚꯥꯔꯠꯀꯤ, ꯑꯈꯟꯗ ꯚꯥꯔꯠꯀꯤ ꯄꯣꯂꯤꯇꯤꯛꯁ, ꯍꯤꯟꯗꯨꯇ꯭ꯋꯥꯒꯤ ꯄꯣꯂꯤꯇꯤꯛꯁꯁꯦ ꯃꯅꯤꯄꯨꯔꯗ ꯃꯁꯤ ꯐꯣꯂꯣ ꯇꯧꯔꯒ ꯆꯠꯄ ꯃꯈꯩꯗꯣ, ꯃꯗꯨꯅ ꯃꯈꯣꯏꯒꯤ, ꯃꯁꯤ ꯐꯣꯂꯣ ꯇꯧꯗꯕ ꯀꯥꯡꯕꯨꯗꯨꯅ ꯃꯈꯣꯏꯒꯤ ꯃꯈꯣꯡ ꯄꯥꯏꯍꯟꯅꯅꯕ ꯄꯣꯂꯤꯇꯤꯛꯁ, ꯃꯈꯣꯡ ꯄꯥꯏꯌꯣ ꯌꯥꯗꯕꯁꯤꯡꯗꯨꯅ ꯑꯦꯛꯁꯇꯤꯡꯒꯨꯏꯁ, ꯁꯤꯒꯤ ꯐꯣꯔꯃꯨꯂꯥ ꯑꯃ ꯂꯥꯛꯑꯕ ꯖꯥꯠꯂꯥ? ꯃꯁꯤ ꯌꯥꯝꯅ ꯑꯆꯧꯕ ꯀꯣꯏꯁꯟ ꯑꯃ ꯑꯩꯈꯣꯏ ꯃꯥꯡꯗ ꯂꯥꯛꯑꯦꯕ꯫ ꯑꯗꯣ ꯑꯩꯈꯣꯏꯅ ꯌꯥꯝ ꯉꯛꯏꯕꯗꯤ, ꯃꯁꯤꯗ ꯌꯥꯝꯅ ꯉꯛꯏꯕꯗꯤ ꯑꯩꯈꯣꯏ ꯚꯥꯔꯠꯀꯤ ꯂꯨꯆꯤꯡꯕꯁꯤꯡ, ꯚꯥꯔꯠ, ꯑꯩꯈꯣꯏꯁꯤ ꯃꯅꯤꯄꯨꯔ ꯍꯥꯏꯕꯁꯦ ꯚꯥꯔꯠꯀꯤ ꯅꯦꯚꯔ ꯏꯟꯇꯤꯒ꯭ꯔꯦꯜ ꯄꯥꯔꯠ ꯑꯃ ꯑꯣꯏꯔꯒ ꯑꯩꯈꯣꯏ ꯂꯥꯛꯈꯤꯗꯦ꯫ ꯃꯔꯖꯔ ꯑꯦꯒ꯭ꯔꯤꯃꯦꯟꯠꯀꯤ ꯃꯇꯨꯡꯗ ꯚꯥꯔꯠꯀꯤ ꯁꯔꯨꯛ ꯑꯃ ꯑꯣꯏꯔꯒ ꯂꯥꯛꯈꯤꯕꯅꯦꯕ, ꯅꯠꯇ꯭ꯔꯥ? ꯑꯗꯣ ꯑꯗꯨ ꯑꯣꯏꯕ ꯇꯥꯔꯒꯗꯤ ꯑꯩꯈꯣꯏ ꯃꯅꯤꯄꯨꯔꯤꯁꯤꯡꯒꯤ ꯑꯣꯏꯕ ꯏꯁꯥꯒꯤ ꯇꯣꯞ ꯇꯣꯞꯄ ꯑꯩꯈꯣꯏꯒꯤ ꯄꯨꯟꯅ ꯍꯤꯡꯃꯤꯟꯅꯕꯒꯤ ꯑꯣꯏꯕ ꯃꯍꯧꯁꯥꯗꯒꯤ ꯂꯩꯖꯔꯛꯄ ꯑꯩꯈꯣꯏꯒꯤ ꯇꯣꯞ ꯇꯣꯞꯄ ꯑꯩꯈꯣꯏꯒꯤ ꯄꯣꯂꯤꯇꯤꯀꯦꯜ ꯄ꯭ꯔꯤꯟꯁꯤꯄꯜ, ꯄꯣꯂꯤꯇꯤꯀꯦꯜ ꯐꯤꯂꯣꯁꯣꯐꯤ, ꯃꯁꯤ ꯑꯩꯈꯣꯏꯒꯤ ꯃꯅꯤꯄꯨꯔꯤꯁꯤꯡꯒꯤ ꯑꯗꯨꯝꯕ ꯅꯦꯁꯅꯦꯜ ꯐꯤꯂꯣꯁꯣꯐꯤ ꯑꯣꯏꯅ, ꯅꯦꯁꯅꯦꯜ ꯄ꯭ꯔꯤꯟꯁꯤꯄꯜ ꯑꯣꯏꯅ ꯁꯤꯗꯤ ꯑꯩꯈꯣꯏ ꯆꯦꯠꯅ ꯄꯥꯏꯔꯒ ꯊꯝꯕ, ꯆꯦꯠꯅ ꯃꯁꯤꯒꯤ ꯁꯝꯕꯜꯁꯤꯗꯤ ꯁꯦꯟꯅꯕ ꯑꯃ ꯆꯪꯉꯦꯕ꯫ ꯑꯩꯈꯣꯏꯒꯤ ꯁ꯭ꯇꯦꯠ ꯑꯦꯛꯇꯔꯕꯨ ꯑꯣꯏꯔꯣ, ꯅꯟ ꯁ꯭ꯇꯦꯠ ꯑꯦꯛꯇꯔꯕꯨ ꯑꯣꯏꯔꯣ, CSOꯕꯨ ꯑꯣꯏꯔꯣ, ꯑꯦꯀꯥꯗꯃꯤꯁꯤꯌꯟꯁꯨ ꯑꯣꯏꯔꯣ, ꯑꯩꯈꯣꯏꯒꯤ ꯂꯩꯔꯤꯕ ꯃꯤꯌꯥꯝꯁꯤꯅ ꯃꯁꯤꯗꯤ ꯁꯦꯟꯅꯍꯧꯕ ꯑꯃ ꯆꯪꯉꯦꯕ꯫ ꯅꯠꯇ꯭ꯔꯒꯗꯤ ꯚꯥꯔꯠꯅ ꯑꯩꯈꯣꯏꯒꯤ ꯂꯩꯔꯤꯕ ꯀꯩꯅꯣꯁꯦ, ꯑꯩꯈꯣꯏꯒꯤ ꯀꯂꯦꯛꯇꯤꯞ, ꯑꯩꯈꯣꯏꯒꯤ ꯀꯩꯅꯣꯁꯦ, ꯀꯣꯑꯦꯛꯖꯤꯁꯇꯦꯟꯁ, ꯑꯩꯈꯣꯏꯒꯤ ꯀꯩꯅꯣꯁꯦ, ꯏꯟꯚꯥꯏꯔꯣꯟꯃꯦꯟꯠꯁꯦ ꯃꯁꯤ ꯃꯆꯦꯠ ꯃꯆꯦꯠ ꯊꯨꯒꯥꯏꯔꯀꯥꯟꯗ, ꯑꯃꯒ ꯑꯃꯒ ꯌꯥꯅꯍꯟꯗ꯭ꯔꯀꯥꯟꯗ, ꯃꯗꯨꯒꯤ ꯑꯦꯗꯚꯥꯟꯇꯦꯖꯇꯣ ꯚꯥꯔꯠꯅ ꯑꯩꯈꯣꯏ ꯃꯇꯝ ꯄꯨꯝꯅꯃꯛꯇ ꯐꯪꯅꯅꯕ ꯁꯤꯒꯤ ꯄꯣꯂꯤꯁꯤ ꯑꯃ ꯆꯠꯊꯔꯛꯄꯗꯣ ꯃꯃꯤ ꯆꯥꯎꯅ ꯇꯥꯏꯌꯦꯕ꯫ ꯁ꯭ꯋꯥꯏꯗ ꯌꯥꯝꯅ ꯅꯨꯡꯉꯥꯏꯖꯗ꯭ꯔꯤꯕꯗꯤ, ꯃꯅꯤꯄꯨꯔꯒꯤ ꯑꯗꯨꯒꯨꯝꯕ ꯅꯦꯁꯅꯦꯂꯤꯁ ꯏꯂꯤꯃꯦꯟꯠꯅꯤ ꯍꯥꯏꯅ ꯃꯌꯥꯝꯅ ꯃꯁꯛ ꯈꯪꯅꯕ, ꯑꯩꯈꯣꯏ ꯃꯅꯤꯄꯨꯔꯤꯒꯤ ꯏꯔꯝꯗꯝ, ꯃꯅꯤꯄꯨꯔ ꯍꯥꯏꯕ ꯑꯩꯈꯣꯏꯒꯤ ꯏꯔꯝꯗꯝꯁꯤꯒꯤ ꯑꯩꯈꯣꯏ ꯅꯦꯁꯅꯦꯂꯤꯁ ꯏꯂꯤꯃꯦꯟꯅꯦ ꯍꯥꯏꯅ ꯃꯌꯥꯝꯅ ꯃꯁꯛ ꯏꯈꯪ ꯈꯪꯅꯕ ꯃꯤꯑꯣꯏꯁꯤꯡꯒꯁꯦ ꯐꯣꯡꯅ ꯐꯣꯡꯅ ꯊꯣꯔꯛꯑꯒ ꯑꯈꯟꯗ ꯄꯣꯂꯤꯇꯤꯛꯁꯀꯤ, ꯑꯈꯟꯗ ꯄ꯭ꯔꯣꯄꯦꯒꯟꯗꯥꯗ, ꯑꯩꯈꯣꯏꯒꯤ ꯍꯤꯟꯗꯨꯇ꯭ꯋ ꯄꯣꯂꯤꯇꯤꯛꯁꯀꯤ, ꯍꯤꯟꯗꯨꯇ꯭ꯋ ꯄ꯭ꯔꯣꯄꯦꯒꯟꯗꯥꯗꯒ ꯌꯥꯎꯁꯜꯂꯛꯄ ꯑꯃ ꯑꯩꯈꯣꯏ ꯎꯏꯌꯦꯕ꯫ ꯁ꯭ꯋꯥꯏꯁꯤꯗ ꯑꯩꯈꯣꯏ ꯌꯥꯝꯅ ꯀꯟꯐ꯭ꯌꯨꯁ ꯇꯧꯋꯤ꯫ ꯑꯩꯈꯣꯏ ꯇꯨꯡꯒꯤ ꯐ꯭ꯌꯨꯆꯔꯁꯦ ꯀꯔꯝꯍꯥꯏꯅ ꯑꯣꯏꯗꯣꯏꯅꯣ? ꯇꯨꯡꯒꯤ ꯐ꯭ꯌꯨꯆꯔꯁꯦ ꯀꯗꯣꯝꯗ ꯂꯥꯛꯀꯗꯣꯏꯅꯣ? ꯀꯔꯝꯕ ꯃꯥꯏꯑꯣꯟꯗ ꯆꯠꯇꯣꯏꯅꯣ? ꯀꯃꯥꯏꯅ ꯑꯩꯈꯣꯏ ꯁꯦꯇꯜ ꯇꯧꯗꯣꯏꯅꯣ? ꯀꯃꯥꯏꯅ ꯂꯦꯞꯇꯣꯏꯅꯣ? ꯀꯃꯥꯏꯅ ꯑꯩꯈꯣꯏꯒꯤ ꯂꯩꯔꯤꯕ ꯌꯥꯅꯗꯕ, ꯃꯨꯛꯅꯕ, ꯂꯩꯔꯤꯕ ꯀꯟꯇ꯭ꯔꯥꯗꯤꯛꯁꯟ ꯃꯌꯥꯝꯁꯤꯒꯤ ꯋꯥꯔꯣꯏꯁꯤꯜ ꯀꯃꯥꯏꯅ ꯂꯥꯛꯀꯗꯣꯏꯅꯣ? ꯃꯁꯤ ꯀꯃꯥꯏꯅ ꯑꯩꯈꯣꯏ ꯄꯨꯟꯅ ꯑꯩꯈꯣꯏꯒꯤ ꯀꯣꯑꯦꯛꯖꯤꯁꯇꯦꯟꯁꯁꯤ ꯀꯜꯍꯧꯗꯣꯏꯅꯣ? ꯑꯩꯈꯣꯏꯒꯤ ꯇꯦꯔꯤꯇꯣꯔꯤ ꯀꯃꯥꯏꯅ ꯀꯜꯍꯧꯗꯣꯏꯅꯣ? ꯃꯁꯤ ꯑꯩꯈꯣꯏꯗ ꯌꯥꯝꯅ ꯑꯩꯈꯣꯏꯗ ꯀꯟꯐ꯭ꯌꯨꯁ ꯇꯧꯋꯦꯕ꯫ ꯑꯩꯈꯣꯏ ꯌꯥꯝ ꯅꯤꯡꯕ ꯀꯥꯏꯌꯦꯕ ꯁꯤꯒꯨꯝꯕ ꯐꯤꯕꯝꯁꯤ ꯎꯔꯛꯄ ꯃꯇꯝꯗ꯫ ꯁꯤꯗꯤ ꯚꯥꯔꯠꯅ ꯑꯩꯈꯣꯏꯒꯤ ꯃꯅꯤꯄꯨꯔꯗ ꯊꯥꯖꯤꯜꯂꯛꯄ ꯑꯩꯈꯣꯏ ꯃꯁꯦꯜꯒꯤ ꯃꯔꯛꯇ ꯂꯣꯏꯕ ꯅꯥꯏꯔꯣꯏꯗꯕ ꯑꯗꯨꯝꯕ ꯀꯟꯇ꯭ꯔꯥꯗꯤꯛꯁꯟ ꯃꯌꯥꯝ ꯑꯃꯈꯛ ꯁꯦꯝꯒꯠꯅꯅꯕꯒꯤ ꯄꯥꯔꯠ ꯑꯃ ꯑꯣꯏꯅ ꯑꯩꯈꯣꯏꯅꯗꯤ ꯎꯖꯩꯌꯦꯕ꯫ ꯑꯗꯨꯒꯨꯝꯕ ꯄꯥꯔꯠꯁꯤꯡ ꯑꯗꯨ ꯆꯪꯍꯟꯗꯅ ꯑꯩꯈꯣꯏ ꯃꯅꯤꯄꯨꯔꯤ ꯑꯃ ꯑꯣꯏꯕꯒꯤ ꯏꯟꯇꯔꯦꯁꯇ, ꯑꯩꯈꯣꯏ ꯃꯅꯤꯄꯨꯔꯤ ꯑꯃ ꯑꯣꯏꯕꯒꯤ ꯐ꯭ꯌꯨꯆꯔꯒꯤ, ꯑꯥꯏꯗꯤꯌꯥ ꯑꯣꯐ ꯃꯅꯤꯄꯨꯔꯒꯤ ꯐ꯭ꯌꯨꯆꯔꯒꯤ ꯏꯟꯇꯔꯦꯁꯇ ꯃꯗꯨꯗ ꯀꯥꯏꯒꯗꯕꯈꯩꯗꯨꯗꯤ ꯑꯩꯈꯣꯏ ꯗꯤꯅꯥꯏ ꯇꯧꯕ ꯑꯃ ꯆꯪꯉꯦꯕ꯫ ꯑꯗꯨꯒꯨꯝꯕ ꯄ꯭ꯔꯣꯄꯦꯒꯟꯗꯥ ꯑꯣꯏꯁꯅꯨ, ꯃꯥꯏꯟꯁꯦꯠ ꯑꯣꯏꯁꯅꯨ, ꯄꯣꯂꯤꯁꯤ ꯄ꯭ꯔꯣꯒ꯭ꯔꯥꯝ ꯑꯣꯏꯁꯅꯨ, ꯃꯗꯨ ꯏꯟꯗꯕ, ꯃꯗꯨ ꯐꯣꯂꯣ ꯇꯧꯗꯕ ꯑꯃ ꯆꯪꯉꯦꯕ꯫ ꯑꯩꯈꯣꯏ ꯏꯁꯥꯒꯤ ꯑꯣꯏꯕ ꯑꯩꯈꯣꯏ ꯑꯣꯟ ꯄ꯭ꯔꯤꯟꯁꯤꯄꯜ, ꯑꯣꯟ ꯄꯣꯂꯤꯁꯤ, ꯃꯗꯨ ꯚꯥꯔꯠꯀꯤ ꯂꯨꯆꯤꯡꯕꯁꯤꯡꯗ ꯀꯟꯚꯤꯟꯁ ꯇꯧꯔꯒ ꯚꯥꯔꯠꯀꯤ ꯂꯨꯆꯤꯡꯕꯁꯤꯡꯅ ꯃꯗꯨ ꯐꯣꯂꯣ ꯇꯧꯍꯟꯕ, ꯑꯗꯨꯒ ꯑꯩꯈꯣꯏꯒꯤ ꯂꯩꯖꯔꯤꯕ ꯑꯩꯈꯣꯏꯒꯤ ꯑꯄꯨꯟꯕ ꯁꯛꯇꯝꯁꯦ ꯄ꯭ꯔꯣꯇꯦꯛ ꯇꯧꯅꯅꯕ ꯑꯗꯨꯗ ꯑꯦꯄ꯭ꯔꯣꯆ ꯑꯣꯏꯕ ꯑꯃ ꯆꯪꯉꯦꯅ ꯈꯜꯂꯦꯕꯀꯣ꯫ ꯁ꯭ꯋꯥꯏ ꯃꯇꯥꯡꯁꯤꯗ ꯑꯩꯈꯣꯏꯒꯤ ꯃꯇꯝ ꯀꯌꯥꯒꯤ ꯃꯃꯥꯡꯗꯒꯤ ꯑꯩꯈꯣꯏꯒꯤ ꯂꯝꯗꯝꯁꯤꯗ ꯂꯩꯔꯛꯏꯕ ꯀꯟꯐ꯭ꯂꯤꯛ ꯍꯥꯏꯕ ꯇꯥꯔꯦ, ꯗꯤꯀꯦꯠꯁ ꯂꯣꯡ ꯂꯩꯔꯛꯏꯕ ꯃꯨꯛꯅꯕ, ꯌꯥꯅꯗꯕ ꯀꯟꯐ꯭ꯂꯤꯛ ꯃꯌꯥꯝ, separatism and the integrity of Manipur, separatism versus integrity of Manipur, ꯃꯁꯤꯒꯤ ꯑꯩꯈꯣꯏ ꯃꯨꯛꯅꯕꯁꯤꯒꯤ ꯋꯥꯔꯣꯏꯁꯤꯜ ꯑꯃ ꯃꯊꯧ ꯇꯥꯏꯌꯦꯕ꯫ ꯁꯦꯄꯔꯦꯇꯤꯖꯝꯗ ꯂꯣꯏꯁꯟꯁꯦ ꯍꯥꯏꯔꯤꯕ꯭ꯔꯥ, ꯏꯟꯇꯤꯒ꯭ꯔꯤꯇꯤꯗ ꯂꯣꯏꯁꯟꯁꯦ ꯍꯥꯏꯔꯤꯕ꯭ꯔꯥ, ꯅꯠꯇ꯭ꯔ ꯀꯃꯥꯏꯅ ꯂꯣꯏꯁꯟꯁꯦ ꯍꯥꯏꯔꯤꯕꯅꯣ? ꯃꯨꯛꯅꯕꯁꯤ ꯂꯣꯏꯁꯟꯕ ꯑꯃꯗꯤ ꯆꯪꯉꯤꯗꯅ꯫ ꯃꯁꯤꯒꯤ ꯋꯥꯈꯩꯔꯣꯜ ꯑꯃ ꯄꯨꯊꯣꯛꯄꯁꯦ, ꯃꯁꯤ ꯚꯥꯔꯠꯀꯤ ꯂꯨꯆꯤꯡꯕꯁꯤꯡ ꯌꯥꯎꯗꯅꯗꯤ ꯑꯩꯈꯣꯏ ꯃꯁꯦꯜꯅ ꯁ꯭ꯋꯥꯏꯗꯗꯤ ꯄꯨꯊꯣꯛꯄ ꯌꯥꯗ꯭ꯔꯦꯗꯅ꯫ ꯑꯗꯣ ꯚꯥꯔꯠꯀꯤ ꯂꯨꯆꯤꯡꯕꯁꯤꯡꯁꯦ ꯃꯅꯤꯄꯨꯔꯒꯤ ꯂꯩꯔꯤꯕ ꯑꯁꯦꯡꯕ ꯔꯤꯌꯦꯂꯤꯇꯤꯁ, ꯃꯅꯤꯄꯨꯔꯒꯤ ꯂꯩꯔꯤꯕ ꯑꯁꯦꯡꯕ ꯍꯤꯁꯇ꯭ꯔꯤ ꯑꯃꯁꯨꯡ ꯃꯅꯤꯄꯨꯔꯒꯤ ꯂꯩꯔꯤꯕ ꯑꯁꯦꯡꯕ ꯇꯨꯡꯒꯤ ꯐ꯭ꯌꯨꯆꯔꯗ ꯃꯊꯧ ꯇꯥꯕꯁꯤꯡ ꯑꯗꯣ ꯚꯥꯔꯠꯀꯤ ꯂꯨꯆꯤꯡꯕꯁꯤꯡꯁꯤꯗ ꯐꯖꯅ ꯈꯪꯍꯟꯕ ꯉꯝꯕ, ꯑꯗꯨꯅꯦꯕ ꯁ꯭ꯇꯦꯠꯁꯤꯒꯤ ꯑꯩꯈꯣꯏꯒꯤ ꯃꯤꯌꯥꯝꯒꯤ ꯃꯊꯧ ꯇꯥꯔꯤꯁꯤ꯫ ꯑꯗꯣ ꯁ꯭ꯋꯥꯏ ꯃꯇꯥꯡꯁꯤꯗ ꯚꯥꯔꯠꯅ ꯃꯅꯤꯄꯨꯔ ꯃꯆꯦꯠ ꯃꯆꯦꯠ ꯈꯥꯏꯗꯣꯛꯑꯒ ꯁꯥꯟꯅꯒꯦ ꯍꯥꯏꯕ ꯄꯣꯂꯤꯁꯤꯗꯣ, ꯃꯗꯨꯒꯤ ꯄꯣꯂꯤꯁꯤꯗꯣ ꯄꯥꯏꯔꯒ ꯑꯩꯈꯣꯏ ꯁꯤꯗꯩꯁꯤꯗ ꯁꯥꯟꯅꯈꯠꯂꯛꯑꯗꯤ, ꯃꯗꯨ ꯑꯩꯈꯣꯏ ꯀꯔꯤꯅꯣ ꯍꯥꯏꯕ ꯚꯥꯞ ꯇꯥꯕ ꯋꯥꯏꯑꯦꯕ꯫ ꯑꯗꯨꯅ ꯁꯤꯗꯩꯁꯤꯗ ꯀꯔꯤ ꯍꯥꯏꯇꯥꯔꯦ, ꯑꯩꯈꯣꯏꯒꯤ 2023ꯒꯤ ꯃꯦꯒꯤ ꯇꯥꯡ 3ꯗꯒꯤ ꯍꯧꯔꯛꯄ ꯀꯟꯐ꯭ꯂꯤꯛꯁꯦ, ꯁꯤ ꯍꯦꯛ ꯍꯧꯔꯛꯄꯒ ꯑꯩꯈꯣꯏ 2023ꯒꯤ ꯃꯦꯗꯨꯃꯛꯇꯗ ꯑꯩꯈꯣꯏꯒꯤ ꯂꯝꯗꯝꯁꯤꯗꯩꯁꯤꯗ ꯑꯩꯈꯣꯏꯒꯤ ꯏꯟꯗꯤꯌꯥꯒꯤ ꯄꯥꯔꯂꯥꯃꯦꯟꯠꯇ ꯂꯩꯔꯤꯕ, ꯕꯣꯠ ꯔꯥꯖ꯭ꯌ ꯁꯚꯥ ꯑꯦꯟ ꯂꯣꯛ ꯁꯚꯥ ꯑꯅꯤꯃꯛꯇ ꯂꯩꯔꯤꯕ ꯑꯩꯈꯣꯏꯒꯤ ꯃꯨꯁꯂꯤꯝꯁꯤꯡꯒꯤ ꯖꯣꯏꯟꯠ ꯄꯥꯔꯂꯥꯃꯦꯟꯇꯦꯔꯤꯌꯟ ꯗꯦꯂꯤꯒꯦꯁꯟ ꯇꯤꯝ ꯑꯃ ꯃꯐꯝꯁꯤꯗ ꯂꯥꯛꯄꯤꯈ꯭ꯔꯦ ꯀꯣ꯫ ꯑꯗꯨꯒ ꯑꯩꯈꯣꯏ ꯂꯩꯔꯤꯕ ꯑꯩꯈꯣꯏꯒꯤ ꯔꯤꯂꯤꯐ ꯀꯦꯝꯞꯁꯤꯡꯁꯤꯗ ꯆꯠꯇꯅ, ꯑꯗꯒꯤ ꯇꯣꯉꯥꯟ ꯇꯣꯉꯥꯟꯕ ꯀꯝꯃꯨꯅꯤꯇꯤꯒꯤ ꯂꯤꯗꯔꯁꯤꯡ ꯎꯅꯗꯅ, ꯁ꯭ꯇꯦꯠꯀꯤ ꯒꯕꯔꯅꯔ ꯎꯅꯗꯅ, ꯆꯤꯐ ꯁꯦꯀ꯭ꯔꯦꯇꯔꯤ ꯎꯅꯗꯅ, ꯇꯣꯉꯥꯟ ꯇꯣꯉꯥꯟꯕ ꯑꯗꯨꯒꯨꯝꯕ ꯄꯔꯁꯣꯅꯦꯂꯤꯇꯤꯁ ꯃꯌꯥꯝ ꯑꯃ ꯎꯅꯗꯅ ꯆꯠꯈ꯭ꯔꯦ꯫ ꯑꯗꯨꯒ ꯃꯦꯗꯤꯌꯥ ꯕ꯭ꯔꯤꯐꯤꯡꯅꯆꯤꯡꯕ ꯇꯧꯕꯤꯔꯝꯃꯤ꯫ ꯃꯗꯨꯒꯤ ꯍꯣꯁ ꯑꯩꯈꯣꯏ ꯑꯣꯏꯖꯈꯤ꯫ ꯑꯩꯈꯣꯏ All Manipur Muslim Organisation Coordinating Committeeꯗ ꯄꯥꯎ ꯐꯥꯎꯕꯤꯔꯛꯇꯅ ꯑꯩꯈꯣꯏ ꯃꯗꯨꯒꯤ ꯍꯣꯁ ꯑꯣꯏꯖꯈꯤ꯫ ꯑꯁꯨꯃꯥꯏꯅ ꯄꯨꯔ ꯆꯠꯈꯤꯕꯁꯤ ꯃꯇꯨꯡꯗ ꯑꯕꯗꯨꯜ ꯋꯥꯍꯥꯕ ꯀꯧꯕ ꯀꯦꯔꯂꯥꯗꯒꯤ ꯀꯥꯕ ꯑꯗꯨꯝꯕ MP ꯑꯃꯅꯁꯨ ꯃꯅꯤꯄꯨꯔꯤ ꯏꯁꯨꯁꯤꯒꯤ ꯃꯇꯥꯡꯗ ꯑꯩꯈꯣꯏ ꯃꯨꯁꯂꯤꯝꯁꯤꯡꯒꯤ ꯃꯥꯏꯀꯩꯗꯒꯤ ꯃꯗꯨꯒꯤ ꯋꯥꯐꯝ ꯊꯝꯕꯤꯕ ꯂꯩꯈ꯭ꯔꯦ꯫ ꯁ꯭ꯇꯦꯠꯁꯤꯗ ꯂꯩꯔꯤꯕ ꯃꯨꯁꯂꯤꯝ ꯀꯝꯃꯨꯅꯤꯇꯤꯒꯤ ꯏꯟꯇꯔꯦꯁ ꯀꯔꯤꯅꯣ ꯍꯥꯏꯕꯁꯦ, ꯂꯝꯗꯝꯁꯤꯗ ꯊꯣꯛꯏꯕ ꯀꯟꯐ꯭ꯂꯤꯛꯁꯤꯗ ꯀꯃꯥꯏꯅ ꯑꯩꯈꯣꯏꯅ ꯌꯦꯡꯕꯅꯣ, ꯑꯩꯈꯣꯏꯒꯤ ꯏꯟꯇꯔꯦꯁ ꯀꯔꯤꯅꯣ ꯍꯥꯏꯕꯁꯤꯁꯨ ꯃꯈꯣꯏ ꯑꯗꯨꯝ ꯑꯣꯕꯖꯥꯔꯕ ꯇꯧꯕꯤꯈꯤꯀꯣ꯫ ꯑꯗꯣ ꯃꯈꯥ ꯇꯥꯅ ꯑꯩꯈꯣꯏꯅ ꯃꯇꯝ ꯃꯇꯝꯒꯤ, ꯇꯥꯏꯝ ꯇꯨ ꯇꯥꯏꯝ, ꯑꯩꯈꯣꯏꯒꯤ ꯃꯅꯤꯄꯨꯔꯒꯤ ꯏꯟꯇꯤꯒ꯭ꯔꯤꯇꯤ ꯑꯃꯁꯨꯡ ꯃꯅꯤꯄꯨꯔꯒꯤ ꯀꯣꯑꯦꯛꯖꯤꯁꯇꯦꯟꯁꯀ ꯃꯔꯤ ꯂꯩꯅꯅ ꯚꯥꯔꯠꯀꯤ ꯂꯨꯆꯤꯡꯕꯁꯤꯡꯗ ꯑꯩꯈꯣꯏꯅ ꯄꯤꯖꯈꯤꯕ ꯃꯦꯃꯣꯔꯦꯟꯗꯝ ꯀꯣꯄꯤ, ꯃꯈꯣꯏꯗ ꯑꯗꯨꯝ ꯀꯣꯄꯤ ꯇꯨ ꯄꯤꯈꯤꯕ ꯑꯗꯨꯝ ꯂꯩ꯫ ꯑꯗꯒꯤ ꯇꯣꯉꯥꯟ ꯇꯣꯉꯥꯟꯕ ꯑꯩꯈꯣꯏꯒꯤ ꯖꯔꯅꯦꯂꯤꯁꯁꯤꯡ ꯍꯥꯏꯕ ꯇꯥꯔꯦ, ꯇꯦꯍꯜꯀꯥꯒꯨꯝꯕ, ꯑꯗꯒꯤ ꯑꯩꯈꯣꯏꯒꯤ ꯑꯜ ꯖꯖꯤꯔꯥꯒꯨꯝꯕ, BBCꯒꯨꯝꯕ, ꯁꯤꯁꯤꯗ ꯊꯕꯛ ꯇꯧꯕ ꯑꯩꯈꯣꯏꯒꯤ ꯃꯨꯁꯂꯤꯝꯒꯤ ꯀꯩꯅꯣꯁꯤꯡ, ꯑꯩꯈꯣꯏꯒꯤ ꯖꯔꯅꯦꯂꯤꯁꯁꯤꯡ ꯍꯥꯏꯕ ꯇꯥꯔꯦ, ꯑꯗꯨꯝ ꯑꯩꯈꯣꯏ ꯁꯤꯗꯩꯁꯤꯗ ꯂꯥꯛꯄꯤꯕ ꯑꯌꯥꯝꯕ ꯑꯩꯈꯣꯏ ꯄꯥꯎ ꯑꯗꯨꯝ ꯐꯥꯎꯅꯖꯗꯅ ꯑꯩꯈꯣꯏꯒꯤ ꯂꯩꯔꯤꯕ ꯁ꯭ꯇꯦꯠꯁꯤꯒꯤ ꯁꯤꯆꯨꯋꯦꯁꯟ ꯑꯩꯈꯣꯏ ꯑꯗꯨꯝ ꯃꯈꯣꯏꯗ ꯐꯖꯅ ꯕ꯭ꯔꯤꯐꯤꯡ ꯇꯧꯖꯈꯤ꯫ ꯁꯨꯃꯥꯏꯅ ꯑꯩꯈꯣꯏ ꯃꯇꯝ ꯃꯇꯝꯒꯤ ꯑꯩꯈꯣꯏꯅ ꯁꯤ ꯇꯧꯈꯤꯕꯅꯤ, ꯑꯩꯈꯣꯏꯅ ꯁꯨꯃꯥꯏꯅ ꯑꯩꯈꯣꯏ ꯁꯨꯝꯕ ꯏꯅꯤꯁꯤꯌꯦꯇꯤꯞ ꯂꯧꯖꯔꯤ, ꯑꯩꯈꯣꯏꯅ ꯉꯝꯕ ꯊꯧꯗꯥꯡ ꯁꯨꯃꯥꯏꯅ ꯇꯧꯖꯔꯤ ꯍꯥꯏꯕꯁꯦ ꯑꯩꯈꯣꯏ ꯄ꯭ꯔꯦꯁ ꯕ꯭ꯔꯤꯐꯤꯡ ꯇꯧꯖꯗꯦ, ꯃꯌꯥꯝꯗ ꯑꯩꯈꯣꯏ ꯊꯝꯖꯗꯦ꯫ ꯑꯩꯈꯣꯏ ꯏꯔꯩꯕꯥꯛꯁꯤꯒꯤꯗꯃꯛꯇ ꯂꯩꯔꯤꯕ ꯏꯔꯩꯄꯥꯛꯁꯤꯗ ꯇꯥꯔꯤꯕ ꯏꯁꯦ ꯃꯁꯤ ꯀꯣꯛꯍꯟꯅꯅꯕꯒꯤꯗꯃꯛꯇ ꯏꯔꯩꯄꯥꯛꯁꯤꯒꯤꯗꯃꯛꯇ ꯇꯧꯕ ꯌꯥꯕ ꯑꯩꯈꯣꯏꯅ ꯉꯝꯕ ꯑꯩꯈꯣꯏ ꯊꯧꯗꯥꯡ ꯈꯔꯗꯤ ꯑꯩꯈꯣꯏꯁꯨ ꯃꯇꯝ ꯃꯇꯝꯒꯤ ꯍꯥꯏꯇꯥꯔꯦ ꯑꯩꯈꯣꯏ ꯇꯧꯔꯒ ꯑꯗꯨꯝ ꯂꯥꯛꯆꯕꯅꯤ꯫ ꯍꯧꯖꯤꯛꯁꯨ ꯑꯩꯈꯣꯏ ꯀꯩꯅꯣ ꯇꯧꯖꯔꯤ, ꯑꯁꯥꯗꯨꯗꯤꯟ ꯑꯣꯋꯥꯏꯁꯤꯅ ꯊꯝꯕꯤꯈ꯭ꯔꯤꯕ ꯁ꯭ꯇꯦꯠꯃꯦꯟꯁꯦ ꯃꯁꯤ ꯈꯛꯇ ꯅꯠꯇꯦ, ꯇꯨꯡ ꯇꯥꯔꯛꯄꯗ, ꯃꯈꯥ ꯇꯥꯔꯛꯄꯗꯁꯨ ꯑꯩꯈꯣꯏꯒꯤ ꯇꯣꯉꯥꯟ ꯇꯣꯉꯥꯟꯕ ꯂꯩꯔꯤꯕ ꯃꯨꯁꯂꯤꯝꯒꯤ ꯑꯗꯨꯝꯕ MPꯁꯤꯡ, ꯄꯥꯔꯂꯥꯃꯦꯟꯇꯔꯤꯌꯥꯟꯁꯤꯡ, ꯑꯗꯨꯒ ꯖꯔꯅꯦꯂꯤꯁꯁꯤꯡ ꯂꯩꯔꯤꯕ ꯃꯌꯥꯝꯁꯦ ꯁ꯭ꯇꯦꯠꯁꯤꯒꯤ ꯂꯩꯔꯤꯕ ꯑꯁꯦꯡꯕ ꯔꯤꯌꯦꯂꯤꯇꯤꯁ, ꯊꯣꯛꯏꯕ ꯚꯥꯏꯑꯣꯂꯦꯟꯁꯁꯤꯒꯤ ꯑꯁꯦꯡꯕ ꯀꯣꯖ, ꯑꯗꯨꯒ ꯃꯁꯤꯒꯤ ꯄ꯭ꯔꯣꯕꯦꯕꯜ ꯑꯣꯏꯕ ꯑꯗꯨꯒꯨꯝꯕ ꯁꯣꯂꯨꯁꯟ, ꯑꯗꯨꯒ ꯚꯥꯔꯠꯀꯤ ꯂꯨꯆꯤꯡꯕꯁꯤꯡꯅ ꯑꯩꯈꯣꯏꯒꯤ ꯏꯁꯨꯁꯦ ꯍꯦꯟꯗꯜ ꯇꯧꯕꯗ ꯐꯦꯜ ꯑꯣꯏꯔꯤꯕ, ꯑꯗꯒꯤ ꯃꯅꯥ ꯇꯥꯗ꯭ꯔꯤꯕ, ꯃꯃꯤꯠ ꯎꯁꯟꯅꯗ꯭ꯔꯤꯕ, ꯗꯕꯜ ꯁ꯭ꯇꯦꯟꯗꯔꯠ ꯄꯣꯂꯤꯁꯤ ꯁꯥꯟꯅꯔꯤꯕ, ꯑꯩꯈꯣꯏ ꯁꯤꯗꯩꯁꯤꯗ ꯂꯤꯂꯥ ꯗ꯭ꯔꯃꯥ ꯁꯥꯟꯅꯔꯤꯕ, ꯇꯣꯉꯥꯟ ꯇꯣꯉꯥꯟꯕ ꯄꯔꯁꯣꯅꯦꯂꯤꯇꯤ ꯃꯌꯥꯝ ꯑꯃꯈꯛ ꯑꯩꯈꯣꯏꯒꯤ ꯐꯥꯔꯒ ꯄꯥꯏꯁꯜꯂꯒ ꯑꯄꯪ ꯁꯤꯔꯤꯕ ꯄ꯭ꯔꯖꯥ ꯃꯌꯥꯝꯗ, ꯗꯦꯠ ꯀꯥꯏꯟ ꯑꯣꯐ ꯀꯩꯅꯣ ꯃꯌꯥꯝꯁꯦ ꯃꯁꯤꯁꯤ ꯃꯥꯂꯦꯝꯒꯤ ꯃꯥꯡꯗ ꯇꯞꯅ ꯇꯞꯅ ꯑꯩꯈꯣꯏ ꯁꯨꯝ ꯑꯩꯈꯣꯏ ꯍꯥꯡꯗꯣꯔꯛꯄꯗ, ꯎꯍꯜꯂꯛꯄꯗ ꯑꯩꯈꯣꯏ ꯃꯔꯨꯞ ꯀꯤꯔꯟ, ꯑꯩꯈꯣꯏ ꯂꯩꯔꯤꯕ ꯑꯩꯈꯣꯏꯒꯤ ꯀꯩꯅꯣꯁꯤꯡꯁꯤꯅꯁꯨ ꯑꯩꯈꯣꯏ ꯉꯝꯕ ꯊꯧꯗꯥꯡ ꯈꯔꯗꯤ ꯑꯩꯈꯣꯏ ꯑꯗꯨꯝ ꯂꯧꯒꯅꯤ꯫ ꯇꯧꯕꯇꯕꯨ ꯑꯩꯈꯣꯏꯒꯤ ꯁꯤꯗꯩꯁꯤꯗ ꯑꯩꯈꯣꯏꯅ ꯃꯌꯥꯝꯗ ꯑꯩꯈꯣꯏꯅ ꯑꯄꯤꯜ ꯇꯧꯅꯤꯡꯕ, ꯑꯩꯈꯣꯏꯅ ꯍꯥꯏꯅꯤꯡꯕ, ꯑꯩꯈꯣꯏꯒꯤ ꯊꯃꯣꯏꯗꯒꯤ ꯑꯩꯈꯣꯏꯅ ꯊꯝꯖꯅꯤꯡꯕ ꯑꯩꯈꯣꯏꯒꯤ ꯀꯩꯅꯣ ꯑꯃꯈꯛꯇꯤ, ꯃꯦꯁꯦꯖ ꯑꯃꯈꯛꯇꯤ ꯂꯩꯌꯦꯕ꯫ ꯑꯩꯈꯣꯏꯁꯤ ꯇꯁꯦꯡꯅ ꯍꯥꯏꯔꯀꯥꯟꯗ ꯗ꯭ꯔꯒ ꯍꯥꯏꯕꯁꯦ, ꯃꯁꯤ ꯀꯥꯡꯂꯨꯞ ꯐꯨꯔꯨꯞ ꯈꯥꯏꯍꯜꯂꯤꯁꯦ, ꯗ꯭ꯔꯒꯇ ꯀꯥꯡꯂꯨꯞ ꯐꯨꯔꯨꯞ ꯈꯥꯏꯍꯜꯂꯤꯁꯤꯡꯁꯦ ꯄꯣꯂꯤꯇꯤꯁꯤꯌꯥꯟꯁꯤꯡꯅ ꯈꯥꯏꯍꯟꯕ ꯑꯣꯏꯅ ꯇꯧꯋꯦꯕꯀꯣ, ꯂꯤꯗꯔꯁꯤꯡꯅ ꯈꯥꯏꯍꯟꯕ ꯑꯣꯏꯅ ꯇꯧꯋꯦꯕ꯫ ꯑꯁꯦꯡꯕꯒꯤ ꯑꯣꯏꯅ ꯗ꯭ꯔꯒ ꯃꯥꯐꯤꯌꯥꯁꯤꯡꯁꯤꯗꯤ, ꯃꯈꯣꯏꯗꯤ ꯗ꯭ꯔꯒ ꯃꯥꯐꯤꯌꯥ ꯍꯥꯏꯕ ꯀꯥꯡꯂꯨꯞꯁꯤꯗ ꯌꯥꯎꯔꯤꯕ ꯀꯥꯡꯂꯨꯞ ꯃꯈꯩꯁꯦ, ꯃꯁꯤꯗꯤ ꯖꯥꯇꯤ ꯀꯥꯡꯂꯨꯞꯀꯤ ꯈꯦꯠꯅꯕ ꯂꯩꯇꯦ, ꯃꯣꯏꯗꯤ ꯁꯦꯀꯨꯂꯔ ꯌꯥꯝ ꯑꯣꯏꯈ꯭ꯔꯕꯖꯥꯠꯅꯤ ꯃꯣꯏꯁꯦ꯫ ꯑꯗꯨꯅ ꯃꯣꯏ ꯃꯁꯦꯟꯁꯦ ꯅꯨꯡꯁꯤꯅꯈ꯭ꯔꯕ, ꯑꯩꯈꯣꯏꯒꯤ ꯃꯩꯇꯩꯗꯒꯤ ꯗ꯭ꯔꯒ ꯀꯔꯕꯥꯔ ꯇꯧꯕ ꯑꯃꯒ ꯄꯥꯉꯟꯗꯒꯤ ꯗ꯭ꯔꯒ ꯀꯔꯕꯥꯔ ꯇꯧꯕ ꯑꯃꯒ ꯑꯅꯤꯁꯤ ꯅꯨꯡꯁꯤꯅꯈ꯭ꯔꯕꯖꯥꯠꯅꯤ꯫ ꯑꯗꯒꯤ ꯀꯨꯀꯤꯗꯒꯤ ꯗ꯭ꯔꯒ ꯀꯔꯕꯥꯔ ꯇꯧꯕ ꯑꯃꯒ ꯃꯩꯇꯩꯗꯒꯤ ꯗ꯭ꯔꯒ ꯀꯔꯕꯥꯔ ꯇꯧꯕ ꯑꯃꯒ ꯅꯥꯒꯥꯗꯒꯤ ꯗ꯭ꯔꯒ ꯀꯔꯕꯥꯔ ꯇꯧꯕ ꯑꯃꯒ ꯃꯣꯏ ꯗ꯭ꯔꯒ ꯀꯔꯕꯥꯔ ꯇꯧꯕ ꯃꯁꯦꯟꯁꯦ, ꯗ꯭ꯔꯒꯀꯤ ꯊꯕꯛ ꯇꯧꯕ ꯃꯁꯦꯟꯁꯦ, ꯃꯣꯏ ꯃꯁꯦꯟꯁꯤ ꯏꯟꯇꯤꯒ꯭ꯔꯤꯇꯤ ꯂꯩꯈ꯭ꯔꯕꯖꯥꯠꯅꯤ꯫ ꯃꯣꯏ ꯃꯁꯦꯟꯁꯦ ꯂꯣꯌꯦꯂꯤꯇꯤ ꯂꯩꯅꯈ꯭ꯔꯕꯖꯥꯠꯅꯤ, ꯅꯨꯡꯁꯤꯅꯈ꯭ꯔꯕꯖꯥꯠꯅꯤ, ꯁꯦꯀꯨꯂꯔꯁꯨ ꯑꯣꯏꯅꯈ꯭ꯔꯕꯖꯥꯠꯅꯦꯕ, ꯂꯤꯕꯔꯦꯜ ꯑꯣꯏꯅꯩꯌꯦꯕ ꯃꯣꯏ ꯃꯁꯦꯟ, ꯖꯥꯇꯤ ꯀꯥꯡꯂꯨꯞ ꯈꯥꯏꯅꯗꯦ꯫ ꯃꯣꯏꯒꯤ ꯑꯁꯦꯡꯕ ꯀꯩꯅꯣꯗꯤ, ꯋꯥꯔꯁꯤꯞꯇꯤ, ꯃꯣꯏꯒꯤ ꯑꯁꯦꯡꯕ ꯒꯣꯗꯇꯤ ꯀꯅꯥꯅꯣ ꯍꯥꯏ ꯀꯥꯟꯗ ꯁꯦꯟꯗꯣꯡꯗꯨꯅꯦꯕ, ꯄꯩꯁꯥꯗꯨꯅꯦꯕ꯫ ꯑꯗꯨꯅ ꯄꯩꯁꯥ ꯐꯪꯒꯅꯤ ꯍꯥꯏꯔꯗꯤ ꯍꯦꯛꯇ ꯅꯨꯡꯁꯤꯅꯩꯌꯦꯕꯀꯣ꯫ ꯑꯗꯣ ꯍꯟꯗꯛꯀꯤ ꯈꯦꯇ꯭ꯔꯤꯒꯥꯎꯗꯒ ꯊꯣꯛꯏꯁꯦ, ꯁꯤꯁꯨ ꯑꯩꯈꯣꯏꯒꯤ ꯗ꯭ꯔꯒꯀ ꯃꯔꯤ ꯂꯩꯅꯕ ꯀꯥꯡꯕꯨꯗꯤ ꯃꯣꯏ ꯃꯁꯦꯟꯗꯤ ꯅꯨꯡꯁꯤꯅꯈ꯭ꯔꯕꯖꯥꯠꯅꯤ꯫ ꯑꯗꯨꯝ ꯃꯌꯥꯝꯅ ꯎꯕꯤꯔꯤꯗꯨꯅꯤ, ꯑꯗꯨꯝ ꯅꯨꯡꯁꯤꯅꯔꯝꯃꯤꯁꯤꯅꯤ꯫ ꯁꯤ AT versus ꯄꯥꯉꯟ ꯅꯠꯇꯦꯀꯣ, ꯑꯗꯒꯤ ꯄꯥꯉꯟ ꯚꯔꯁꯦꯁ ꯃꯩꯇꯩ ꯅꯠꯇꯦꯕ, AT versus ꯈꯦꯇ꯭ꯔꯤꯒꯥꯎ ꯅꯠꯇꯦꯕꯀꯣ꯫ ꯑꯗ ATꯒ ꯗ꯭ꯔꯒꯀꯤ ꯗꯤꯂꯔ ꯈꯔꯒꯒꯤ ꯃꯔꯛꯇ ꯂꯩꯕ ꯏꯁꯨꯅꯦꯕꯀꯣ꯫ ꯑꯗꯨꯅ ꯃꯁꯤꯒꯨꯝꯕ ꯊꯧꯗꯣꯛꯁꯦ, ꯃꯁꯤ ꯗ꯭ꯔꯒꯀꯤ ꯗꯤꯂꯔꯁꯤꯡꯗꯨꯒꯤ ꯃꯔꯛꯇ ꯄꯥꯉꯟ ꯌꯥꯎꯔꯝꯃꯤ, ꯑꯗꯒꯤ ꯑꯩꯈꯣꯏꯒꯤ ꯃꯩꯇꯩ ꯑꯗꯨꯝ ꯌꯥꯎꯔꯝꯃꯤꯗꯨꯅꯤ꯫ ꯑꯗꯨꯅ ꯍꯧꯖꯤꯛ ꯁꯨꯃꯥꯏꯅ ꯑꯩꯈꯣꯏ ꯀꯩꯅꯣꯁꯦ, ꯀꯨꯀꯤꯗ ꯑꯣꯏꯁꯅꯨ, ꯅꯥꯒꯥꯗ ꯑꯣꯏꯁꯅꯨ, ꯃꯩꯇꯩꯗ ꯑꯣꯏꯁꯅꯨ, ꯄꯥꯉꯟꯗ ꯑꯣꯏꯁꯅꯨ, ꯗ꯭ꯔꯒꯀꯤ ꯑꯩꯈꯣꯏ ꯃꯦꯅꯥꯟꯁꯁꯦ, ꯃꯁꯤ ꯍꯦꯟꯗꯂꯤꯡ ꯐꯖꯅ ꯆꯨꯝꯅ ꯇꯧꯁꯦ ꯍꯥꯏꯕ ꯇꯥꯔꯒꯗꯤ, ꯀꯥꯡꯂꯨꯞ ꯐꯨꯔꯨꯞꯀꯤ ꯃꯤꯠꯌꯦꯡꯗꯒꯤ, ꯂꯦꯟꯁꯇꯒꯤ ꯑꯩꯈꯣꯏꯅ ꯌꯦꯡꯉꯒ ꯗꯤꯜ ꯇꯧꯔꯗꯤ, ꯃꯁꯤꯒꯤ ꯑꯁꯦꯡꯕ ꯋꯥꯈꯩꯔꯣꯟꯗꯨ ꯐꯪꯕ ꯋꯥꯒꯅꯤ꯫ ꯗ꯭ꯔꯒꯁꯤꯗ ꯑꯦꯗꯚꯥꯟꯇꯦꯖ ꯂꯧꯔꯒ ꯄꯣꯂꯤꯇꯤꯀꯦꯜ ꯃꯥꯏꯂꯦꯖ ꯂꯧꯅꯅꯕ, ꯃꯥꯏ ꯃꯥꯒꯤ ꯄꯣꯂꯤꯇꯤꯀꯦꯜ ꯑꯣꯕꯖꯦꯛꯇꯤꯞ ꯐꯪꯅꯅꯕ, ꯑꯗꯨꯒꯨꯝꯕ ꯂꯤꯗꯔꯁꯤꯡꯁꯤꯅ, ꯄꯣꯂꯤꯇꯤꯁꯤꯌꯥꯟꯁꯤꯡꯁꯤꯅ ꯗ꯭ꯔꯒꯇ ꯈꯨꯗꯣꯡꯆꯥꯕ ꯂꯧꯔꯒ ꯇꯧꯔꯛꯄ ꯌꯥꯏ ꯄ꯭ꯔꯣꯄꯦꯒꯟꯗꯥ ꯃꯌꯥꯝ ꯑꯃ꯫ ꯃꯁꯤ ꯑꯩꯈꯣꯏ ꯃꯅꯤꯄꯨꯔꯤ ꯀꯟꯁꯤ ꯍꯥꯏꯕ ꯑꯗꯨꯒꯤ ꯄꯣꯂꯤꯇꯤꯀꯦꯜ ꯐꯤꯂꯣꯁꯣꯐꯤꯗꯨꯗ, ꯄꯣꯂꯤꯇꯤꯀꯦꯜ ꯋꯤꯁꯗꯝꯗꯨꯗ ꯆꯞ ꯆꯥꯅ ꯁ꯭ꯇꯦꯟ ꯇꯧꯕ ꯇꯥꯔꯒꯗꯤ, ꯃꯁꯤꯒꯤ ꯈꯦꯠꯅꯕ ꯑꯅꯤꯁꯦ ꯑꯩꯈꯣꯏꯅ ꯍꯣꯇ꯭ꯔꯣꯡ ꯍꯣꯟꯅ ꯃꯌꯦꯛ ꯁꯦꯡꯅ ꯎꯕ ꯉꯝꯕ ꯇꯥꯏꯌꯦꯕ ꯑꯩꯈꯣꯏꯅ꯫ ꯑꯗꯨꯒ ꯍꯧꯖꯤꯛ ꯑꯦꯛꯖꯥꯝꯄꯜ ꯑꯃꯈꯛꯇꯪ ꯑꯩ ꯃꯥꯂꯦꯝꯗ ꯃꯥꯏ ꯄꯥꯛꯄ, ꯗ꯭ꯔꯒ ꯊꯦꯡꯅꯈꯤꯕꯗ ꯃꯥꯏ ꯄꯥꯛꯄ ꯑꯦꯛꯖꯥꯝꯄꯜ ꯑꯃꯈꯛꯇꯪ ꯑꯩ ꯊꯝꯖꯒꯦꯕ꯫ ꯃꯇꯝ ꯑꯃꯗ ꯑꯩꯈꯣꯏꯒꯤ ꯑꯐꯒꯥꯅꯤꯁꯇꯥꯟꯁꯦ, ꯃꯁꯤ ꯗ꯭ꯔꯒꯀꯤ ꯀꯩꯅꯣꯅꯦ, ꯁ꯭ꯇ꯭ꯔꯣꯡ ꯍꯣꯜꯅꯦꯕ, ꯗ꯭ꯔꯒꯀꯤ ꯀꯩꯅꯣꯅꯦ, ꯏꯄꯤꯁꯦꯟꯇꯔꯅꯦ ꯍꯥꯏꯅꯔꯝꯃꯤꯕꯅꯦ꯫ ꯑꯗꯨꯒ ꯃꯌꯥꯝꯅ ꯈ꯭ꯋꯥꯏꯗꯒꯤ ꯍꯦꯟꯅ ꯑꯩꯈꯣꯏꯒꯤ ꯗ꯭ꯔꯦꯗꯦꯗ ꯑꯣꯏꯅ ꯂꯧꯅꯈꯤꯕ, ꯈ꯭ꯋꯥꯏꯗꯒꯤ ꯀꯤꯅꯈꯤꯕ, ꯑꯗꯨꯒ ꯈ꯭ꯋꯥꯏꯗꯒꯤ ꯕꯥꯔꯕꯔꯤꯛ ꯑꯣꯏꯕ, ꯍ꯭ꯌꯨꯃꯦꯟ ꯔꯥꯏꯠꯀ ꯂꯩꯇꯕ, ꯍꯦꯛꯇ ꯅꯨꯄꯤꯁꯤꯡꯒꯁꯤ ꯍꯦꯛꯇ ꯀꯛ ꯀꯛꯇꯅ ꯍꯦꯛꯇ ꯍꯥꯠꯄ, ꯍꯦꯛꯇ ꯀꯥꯞ ꯀꯥꯞꯇꯅ ꯍꯥꯠꯄ, ꯌꯥꯝꯅ ꯑꯩꯈꯣꯏꯒꯤ ꯁꯥꯍꯤꯡ ꯅꯥꯍꯤꯡ ꯆꯥꯕꯗꯧꯅ ꯃꯌꯥꯝꯅ ꯈꯟꯈꯤꯕ ꯇꯥꯂꯤꯕꯥꯟ ꯍꯥꯏꯔꯤꯕ ꯀꯥꯡꯕꯨꯁꯦ꯫ ꯃꯁꯤꯅ, ꯇꯥꯂꯤꯕꯥꯟꯁꯤꯅ ꯑꯩꯈꯣꯏꯒꯤ 9/11ꯒꯤ ꯑꯃꯦꯔꯤꯀꯥꯒꯤ ꯑꯦꯇꯦꯛ ꯃꯇꯨꯡꯗ ꯇꯥꯂꯤꯕꯥꯟꯒꯤ ꯗꯤꯕꯥꯀꯜꯗꯨ ꯂꯩꯈ꯭ꯔꯕ ꯃꯇꯨꯡꯗꯀꯣ, ꯑꯗꯨꯒꯤ ꯃꯇꯨꯡꯗ ꯆꯍꯤ 22ꯃꯨꯛꯁꯤ ꯃꯈꯣꯏꯁꯤ ꯄꯨꯔꯥ ꯑꯩꯈꯣꯏꯒꯤ ꯀꯩꯅꯣꯗ, ꯗꯦꯖꯥꯔꯠꯇ, ꯑꯗꯒꯤ ꯆꯤꯡ ꯃꯥꯟꯗ, ꯁꯨꯔꯨꯡꯗ ꯂꯦꯜꯂꯒ ꯃꯈꯣꯏꯅ ꯑꯃꯦꯔꯤꯀꯥ, ꯋꯥꯔꯜꯒꯤ ꯈ꯭ꯋꯥꯏꯗꯒꯤ ꯁꯛꯇꯤ ꯂꯩꯈ꯭ꯔꯕ ꯁꯨꯄꯔ ꯄꯥꯋꯔ ꯑꯃꯦꯔꯤꯀꯥꯁꯦ, ꯃꯁꯤ ꯐꯥꯏꯠ ꯇꯧꯔꯒ ꯂꯩꯔꯨꯔ ꯃꯇꯨꯡꯗ, ꯑꯃꯦꯔꯤꯀꯥꯁꯤꯅ ꯃꯥꯏꯊꯤꯔꯒ 2022ꯗ ꯍꯟꯈ꯭ꯔꯤꯅꯦꯕ꯫ ꯃꯣꯏꯒꯤ ꯋꯤꯁꯗꯝ, ꯃꯣꯏꯒꯤ ꯀꯩꯅꯣꯁꯦ, ꯃꯥꯏꯟꯁꯦꯠꯁꯦ ꯀꯌꯥꯝ ꯆꯦꯠꯈ꯭ꯔꯒꯦꯗꯀꯣ꯫ ꯃꯣꯏꯒꯤ ꯂꯤꯗꯔꯁꯦ, ꯃꯨꯜꯂꯥ ꯑꯣꯃꯔ ꯍꯥꯏꯁꯦ, ꯁꯤꯈ꯭ꯔꯕ, ꯃꯥ ꯁꯤꯈ꯭ꯔꯦꯁꯦ ꯈꯪꯍꯟꯗꯕ, ꯆꯍꯤ 2ꯒꯤ ꯃꯇꯨꯡꯗ ꯃꯥ ꯁꯤꯈ꯭ꯔꯦꯁꯦ ꯀꯣꯟꯅ ꯃꯣꯏꯅ ꯍꯥꯏꯗꯣꯔꯛꯑ ꯈꯪꯕꯩ ꯋꯥꯅꯤ꯫ ꯑꯗꯨ ꯐꯥꯎꯕꯁꯤ ꯃꯥ ꯁꯤꯈ꯭ꯔꯦ ꯍꯥꯏꯕꯁꯦ ꯍꯥꯏꯗꯣꯛꯇꯕꯤꯗ ꯃꯣꯏꯒꯤ ꯂꯩꯔꯤꯕ ꯔꯦꯡꯛ ꯑꯦꯟ ꯐꯥꯏꯜ, ꯑꯗꯨꯗ ꯂꯩꯔꯤꯕ ꯀꯦꯗꯔꯁꯤꯡꯁꯤꯅ ꯑꯗꯨꯛ ꯌꯥꯝꯅ ꯃꯣꯏꯒꯤ ꯆꯦꯠꯄ, ꯃꯣꯏꯒꯤ ꯀꯩꯅꯣ ꯑꯃꯒꯤ ꯃꯈꯥꯗ ꯂꯩꯕ ꯀꯥꯡꯂꯨꯞꯅꯦꯕ꯫ ꯑꯗꯣ ꯍꯟꯗꯛ ꯃꯈꯣꯏꯅ ꯑꯃꯨꯛ ꯀꯩꯅꯣ ꯇꯧꯔ ꯃꯇꯨꯡꯗ, ꯃꯣꯏꯒꯤ ꯁ꯭ꯇꯦꯠ ꯄꯋꯥꯔꯁꯦ ꯃꯈꯣꯏꯒꯤ ꯈꯨꯠꯇ ꯂꯥꯛꯈ꯭ꯔꯕ, ꯃꯣꯏꯅ ꯄꯥꯏꯔ ꯃꯇꯨꯡꯁꯦ, ꯁꯤꯗꯩꯁꯤꯗ ꯃꯣꯏꯅ ꯑꯩꯈꯣꯏ ꯗ꯭ꯔꯒꯁꯦ, ꯄꯣꯄꯤ ꯀꯜꯇꯤꯚꯦꯁꯟꯁꯦ, ꯃꯁꯤ ꯌꯥꯝ ꯐꯖꯅ ꯃꯥꯏ ꯄꯥꯛꯅ ꯏꯐꯦꯛꯇꯤꯞꯂꯤ ꯃꯁꯤ ꯊꯤꯡꯈ꯭ꯔꯦꯕ꯫ ꯑꯗꯨꯅ ꯃꯣꯏ ꯁꯤꯇ ꯅꯠꯇꯕ ꯑꯇꯣꯞꯄ ꯇꯣꯉꯥꯟ ꯇꯣꯉꯥꯟꯕ ꯅꯨꯄꯤꯗ ꯃꯣꯏꯒꯤ ꯂꯩꯔꯝꯕ ꯑꯩꯈꯣꯏ ꯌꯥꯝ ꯀꯟꯖꯥꯔꯕꯦꯇꯤꯞ ꯑꯣꯏꯕ ꯃꯣꯏꯒꯤ ꯄꯣꯂꯤꯁꯤ ꯍꯣꯡꯈ꯭ꯔꯦ, ꯏꯀꯣꯅꯣꯃꯤꯒꯤ ꯑꯣꯏꯕ ꯃꯣꯏꯒꯤ ꯄꯣꯂꯤꯁꯤ ꯍꯣꯡꯈ꯭ꯔꯦ꯫ ꯑꯗꯨꯅ ꯆꯍꯤ 2ꯃꯨꯛꯁꯤꯗ ꯋꯥꯔꯜꯒꯤ ꯈ꯭ꯋꯥꯏꯗꯒꯤ ꯐꯥꯁꯇꯦꯁ ꯒ꯭ꯔꯣꯌꯤꯡ ꯏꯀꯣꯅꯣꯃꯤ ꯑꯐꯒꯥꯅꯤꯁꯇꯥꯟꯁꯤꯅ ꯑꯣꯏꯔꯛꯄ ꯉꯝꯈ꯭ꯔꯦꯕ꯫ ꯃꯣꯏꯒꯤ ꯁꯦꯟꯒꯤ ꯚꯦꯂꯨꯁꯦ, ꯏꯚꯟ ꯄꯥꯀꯤꯁꯇꯥꯟꯗꯒꯤ ꯃꯣꯏꯒꯤ ꯁꯦꯟꯒꯤ ꯚꯦꯂꯨꯅ ꯍꯦꯟꯅ ꯋꯥꯡꯈ꯭ꯔꯦꯕ꯫ ꯁꯥꯟꯅ ꯈꯣꯠꯅꯕꯒꯤ ꯖꯒꯠꯇ ꯃꯣꯏ ꯁꯦꯝꯒꯠꯄ꯫ ꯁꯨꯃꯥꯏꯅ ꯑꯐꯒꯥꯅꯤꯁꯇꯥꯟꯗ ꯈ꯭ꯋꯥꯏꯗꯒꯤ ꯍꯦꯟꯅ ꯗ꯭ꯔꯦꯗꯦꯗ ꯑꯣꯏꯅ ꯂꯧꯅꯔꯝꯕ ꯑꯗꯨꯒꯨꯝꯕ ꯇꯥꯂꯤꯕꯥꯟꯒꯨꯝꯕ ꯑꯃꯅ ꯐꯣꯔꯦꯟ ꯄꯣꯂꯤꯁꯤꯗ, ꯏꯖꯨꯀꯦꯁꯅꯦꯜ ꯄꯣꯂꯤꯁꯤꯗ, ꯃꯣꯏꯒꯤ ꯖꯦꯟꯗꯔ ꯄꯣꯂꯤꯁꯤꯗ, ꯅꯠꯇ꯭ꯔꯒ ꯃꯣꯏꯒꯤ ꯗ꯭ꯔꯒꯀꯤ ꯄꯣꯂꯤꯁꯤꯗ, ꯅꯠꯇ꯭ꯔꯒ ꯃꯣꯏꯒꯤ ꯏꯀꯣꯅꯣꯃꯤꯛ ꯄꯣꯂꯤꯁꯤꯗ ꯑꯁꯨꯛ ꯆꯥꯎꯕ ꯔꯤꯐꯣꯔꯝ ꯄꯨꯔꯛꯄ ꯉꯝꯃꯀꯥꯟꯗ, ꯑꯩꯈꯣꯏ ꯉꯁꯤ ꯃꯅꯤꯄꯨꯔꯗ ꯃꯥꯌꯣꯛꯅꯔꯤꯕ ꯑꯩꯈꯣꯏ ꯃꯁꯦꯜꯒꯤ ꯃꯔꯛꯇ ꯑꯃꯅ ꯑꯃꯕꯨ ꯊꯥꯖꯅꯍꯟꯗ꯭ꯔꯤꯕ, ꯑꯃꯒ ꯑꯃꯒꯒꯤ ꯃꯔꯛꯇ ꯄ꯭ꯔꯣꯕ꯭ꯂꯦꯝ ꯂꯥꯛꯍꯜꯂꯤꯕ, ꯑꯩꯈꯣꯏꯒꯤ collective principle and the collective interestꯇ challenge ꯑꯣꯏꯔꯤꯕ, ꯑꯃꯒ ꯑꯃꯒ ꯀꯟꯇ꯭ꯔꯥꯗꯤꯛꯁꯟ ꯊꯣꯛꯍꯜꯂꯤꯕ ꯁꯤꯒꯤ ꯀꯣꯖꯁꯤꯡ ꯑꯁꯦ, ꯃꯁꯤ ꯃꯆꯦꯠ ꯃꯀꯥꯏ ꯅꯥꯏꯅ ꯅꯠꯇꯕ, ꯑꯄꯨꯟꯕ ꯃꯤꯠꯌꯦꯡꯗ, ꯑꯄꯨꯟꯕ ꯂꯦꯟꯁꯇꯒꯤ ꯑꯃꯨꯛꯇꯪ ꯌꯦꯡꯉꯒ ꯃꯁꯤꯒꯤ ꯄꯨꯟꯅ ꯃꯁꯤꯒꯤ ꯁꯣꯂꯨꯁꯟ ꯇꯧꯔꯒ ꯂꯩꯃꯤꯟꯅꯔꯤꯕ ꯀꯥꯡꯂꯨꯞ ꯐꯨꯔꯨꯞ ꯄꯨꯝꯅꯃꯛꯀꯤ ꯃꯤꯌꯥꯝꯁꯦ ꯃꯁꯤ ꯑꯃꯨꯛꯇꯪ ꯁꯤꯒꯨꯝꯕ ꯀꯟꯇ꯭ꯔꯥꯗꯤꯛꯁꯟꯁꯤ ꯌꯥꯎꯗꯅ, ꯃꯨꯛꯅꯕꯁꯤ ꯌꯥꯎꯗꯅ ꯑꯩꯈꯣꯏ ꯃꯌꯥꯝꯁꯤ ꯅꯨꯡꯁꯤ ꯆꯥꯟꯅꯅ ꯍꯤꯡꯃꯤꯟꯅꯕ ꯌꯥꯅꯅꯕꯒꯤ that kind of political philosophy ꯑꯃ, ꯋꯤꯁꯗꯝ ꯑꯃ ꯑꯩꯈꯣꯏꯒꯤ ꯂꯝꯗꯝꯁꯤꯗ ꯂꯩꯔꯤꯕ ꯑꯦꯀꯥꯗꯃꯤꯁꯤꯌꯥꯟꯁꯤꯡꯗꯒꯤ, ꯄꯣꯂꯤꯇꯤꯀꯦꯜ ꯁꯥꯏꯟꯇꯤꯁꯁꯤꯡꯗꯒꯤ, ꯁꯣꯁꯤꯌꯦꯜ ꯁꯥꯏꯟꯇꯤꯁꯁꯤꯡꯗꯒꯤ, ꯑꯩꯈꯣꯏ ꯀꯥꯡꯂꯨꯞ ꯐꯨꯔꯨꯞꯀꯤ ꯑꯣꯏꯕ ꯃꯤꯠꯌꯦꯡꯗ ꯑꯦꯀꯥꯗꯃꯤꯁꯤꯌꯥꯟ ꯑꯣꯏꯕ ꯅꯠꯇꯕ, ꯑꯄꯨꯟꯕꯒꯤ ꯑꯣꯏꯕ ꯃꯤꯠꯌꯦꯡꯗ ꯑꯦꯀꯥꯗꯃꯤꯁꯤꯌꯥꯟ ꯑꯣꯏꯕ, ꯗꯦꯠ ꯀꯥꯏꯟ ꯑꯣꯐ ꯋꯤꯁꯗꯝ ꯑꯩꯈꯣꯏ ꯃꯅꯤꯄꯨꯔꯁꯤꯗ ꯊꯣꯛꯑꯒ ꯚꯥꯔꯠꯀꯤ ꯂꯨꯆꯤꯡꯕꯁꯤꯡꯁꯤꯗ ꯁꯤꯒꯤ ꯋꯥꯈꯜꯂꯣꯟꯁꯦ, ꯁꯤꯒꯤ ꯄ꯭ꯔꯤꯟꯁꯤꯄꯜꯁꯦ, ꯁꯤꯒꯤ ꯄꯣꯂꯤꯁꯤꯁꯦ ꯃꯁꯤ ꯑꯦꯗꯣꯞ ꯇꯧꯕꯤꯌꯨ, ꯁꯤꯒꯤ ꯄꯣꯂꯤꯁꯤꯁꯤꯒꯤ ꯃꯇꯨꯡ ꯏꯟꯅ ꯃꯅꯤꯄꯨꯔꯗ ꯋꯥꯈꯜꯂꯣꯟ ꯄꯨꯔꯛꯄꯤꯌꯨ ꯍꯥꯏꯕꯁꯦ ꯑꯩꯈꯣꯏ ꯄꯣꯂꯤꯇꯤꯀꯦꯜ ꯂꯤꯗꯔꯁꯤꯞꯀꯤ ꯂꯦꯚꯦꯜꯗ ꯄ꯭ꯔꯦꯁꯔ ꯇꯧꯕ ꯃꯊꯧ ꯇꯥꯏ꯫ ꯐꯖꯅ ꯀꯟꯚꯤꯟꯁ ꯇꯧꯅꯕ ꯍꯣꯠꯅꯕ ꯃꯊꯧ ꯇꯥꯏ꯫ ꯌꯥꯗ꯭ꯔꯒꯗꯤ ꯑꯩꯈꯣꯏ ꯄꯣꯂꯤꯇꯤꯁꯤꯌꯥꯟꯁꯤꯡꯁꯤꯒ ꯈꯨꯠꯁꯝꯅꯔꯒ ꯑꯩꯈꯣꯏꯒꯤ ꯑꯦꯀꯥꯗꯃꯤꯁꯤꯌꯥꯟꯁ, CSOs, ꯃꯤꯌꯥꯝꯒꯤ ꯔꯤꯄ꯭ꯔꯖꯦꯟꯇꯦꯇꯤꯚ ꯃꯌꯥꯝꯁꯤ ꯌꯥꯎꯔꯒ ꯀꯟꯚꯤꯟꯁ ꯇꯧꯅꯕ ꯍꯣꯠꯅꯕ ꯇꯥꯏ꯫ ꯗꯦꯂꯤꯒꯦꯁꯟ ꯇꯤꯝ ꯎꯅꯕꯅꯤ ꯈꯪꯗꯦ, ꯑꯃꯅꯤ ꯈꯪꯗꯦ꯫ ꯌꯥꯗ ꯌꯥꯗ꯭ꯔꯒꯗꯤ ꯃꯥꯁ ꯄꯤꯄꯜꯒꯤ ꯃꯨꯚꯃꯦꯟ ꯇꯧꯔꯒ ꯚꯥꯔꯠꯀꯤ ꯂꯨꯆꯤꯡꯕꯁꯤꯡꯁꯤꯒ ꯑꯩꯈꯣꯏ ꯆꯞ ꯆꯥꯅ ꯗꯥꯏꯂꯣꯒ ꯇꯧꯅꯔꯒ ꯑꯩꯈꯣꯏꯒꯤ ꯑꯣꯏꯕ ꯋꯥꯐꯝꯁꯤꯡꯁꯦ ꯃꯁꯦ ꯅꯝꯗꯅ ꯚꯥꯔꯠꯀꯤ ꯂꯨꯆꯤꯡꯕꯁꯤꯡꯁꯤꯅ ꯏꯟꯗꯣꯔꯁ ꯇꯧꯍꯟꯅꯅꯕ ꯑꯗꯨꯒꯤ ꯈꯣꯡꯊꯥꯡꯗꯣ ꯑꯩꯈꯣꯏꯒꯤ ꯃꯤꯌꯥꯝꯅ ꯂꯧꯈꯠꯄ ꯃꯊꯧ ꯇꯥꯏ꯫ ꯃꯁꯤꯗꯩꯁꯤꯗ ꯑꯩꯈꯣꯏ ꯑꯦꯀ꯭ꯔꯣꯁ ꯗꯤ ꯀꯝꯃꯨꯅꯤꯇꯤ ꯂꯥꯏꯟ ꯑꯩꯈꯣꯏ ꯂꯩꯔꯤꯕ ꯀꯥꯡꯂꯨꯞ ꯐꯨꯔꯨꯞ ꯄꯨꯝꯅꯃꯛꯀꯤ ꯃꯅꯤꯄꯨꯔꯒꯤ ꯑꯥꯏꯗꯤꯌꯥ ꯑꯣꯐ ꯃꯅꯤꯄꯨꯔ ꯁꯦꯞ ꯇꯧꯕ ꯄꯥꯝꯕ, ꯃꯅꯤꯄꯨꯔꯒꯤ ꯀꯣꯑꯦꯛꯖꯤꯁꯇꯦꯟꯁ ꯄꯨꯟꯅ ꯁꯦꯞ ꯇꯧꯕ ꯄꯥꯝꯕ ꯀꯥꯡꯂꯨꯞ ꯐꯨꯔꯨꯞ ꯄꯨꯝꯅꯃꯛꯀꯤ ꯃꯤꯌꯥꯝꯁꯦ ꯃꯁꯤ ꯇꯥꯁꯜꯂꯒ ꯃꯗꯨꯒꯤ ꯑꯄꯨꯟꯕ ꯃꯥꯁ ꯄꯤꯄꯜꯒꯤ ꯏꯐꯔꯠ ꯑꯃ ꯚꯥꯔꯠ ꯂꯩꯉꯥꯛꯀꯤ ꯂꯨꯆꯤꯡꯕꯁꯤꯡꯗ ꯌꯧꯍꯟꯅꯕ ꯈꯣꯡꯊꯥꯡꯁꯦ ꯑꯩꯈꯣꯏ ꯌꯥꯝ ꯈꯣꯡꯂꯩ ꯊꯨꯅ ꯑꯩꯈꯣꯏ ꯃꯌꯥꯝꯁꯦ ꯆꯪꯁꯤꯜꯍꯧꯗ꯭ꯔꯒꯗꯤ ꯚꯥꯔꯠꯅ ꯊꯥꯗꯔꯛꯏꯕ ꯀꯣꯛꯁꯤꯗꯤ ꯃꯆꯦꯠ ꯃꯀꯥꯏ, ꯃꯆꯦꯠ ꯃꯀꯥꯏ, ꯃꯆꯦꯠ ꯃꯀꯥꯏ꯫ ꯑꯩꯈꯣꯏ ꯌꯥꯝꯅ ꯑꯀꯤꯕ ꯐꯥꯎꯋꯦ꯫ ꯃꯩꯇꯩ ꯃꯁꯦꯜ ꯃꯔꯛꯇꯁꯨ ꯀꯣ ꯄ꯭ꯔꯣꯕ꯭ꯂꯦꯝ ꯂꯥꯛꯀꯗ꯭ꯔꯥ ꯍꯥꯏꯅ, ꯃꯩꯇꯩꯒ ꯄꯥꯉꯜꯒꯒꯤ ꯃꯔꯛꯇꯁꯨ ꯄ꯭ꯔꯣꯕ꯭ꯂꯦꯝ ꯂꯥꯛꯀꯗ꯭ꯔꯥ, ꯅꯥꯒꯥ ꯃꯁꯦꯜ ꯃꯔꯛꯇꯁꯨ, ꯀꯨꯀꯤ ꯃꯁꯦꯜ ꯃꯔꯛꯇꯁꯨ, ꯅꯥꯒꯥꯒ ꯀꯨꯀꯤꯒꯁꯨ ꯃꯈꯜ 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 ꯂꯣꯏꯕ ꯅꯥꯏꯗꯕ ꯄ꯭ꯔꯣꯕ꯭ꯂꯦꯝ ꯃꯌꯥꯝ ꯑꯃꯈꯛ ꯁꯨꯝ ꯂꯩꯍꯟꯅꯅꯕꯒꯤ ꯄꯣꯂꯤꯁꯤꯁꯤ ꯀꯟꯇꯤꯅ꯭ꯌꯨ ꯇꯧꯔꯛꯀꯗ꯭ꯔꯥ ꯍꯥꯏꯅ ꯑꯀꯤꯕ ꯐꯥꯎꯏꯅꯦ꯫ ꯃꯁꯤꯅ ꯑꯩꯈꯣꯏꯒꯤ ꯉꯁꯤ ꯑꯩꯈꯣꯏꯒꯤ ꯂꯩꯔꯤꯕ ꯑꯩꯈꯣꯏꯒꯤ ꯇꯤꯅꯦꯖꯔꯁꯤꯡ, ꯑꯩꯈꯣꯏꯒꯤ ꯇꯨꯡꯒꯤ ꯖꯦꯅꯦꯔꯦꯁꯟ ꯑꯣꯏꯒꯗꯧꯔꯤꯕ, ꯇꯨꯡꯒꯤ ꯄꯤꯂꯔ ꯑꯣꯏꯒꯗꯧꯔꯤꯕ ꯑꯩꯈꯣꯏꯒꯤ ꯅꯍꯥꯁꯤꯡꯁꯦ ꯂꯥꯏꯔꯤꯛ ꯇꯝꯃꯤꯕ꯭ꯔꯕ ꯍꯧꯖꯤꯛ? ꯑꯗꯨꯅ ꯁꯤꯗ ꯀꯔꯤ ꯑꯣꯏꯔꯛꯀꯗꯧꯔꯤꯕꯅꯣ ꯍꯥꯏꯕꯁꯦ ꯌꯥꯝ ꯄꯦꯅꯤꯛ ꯑꯣꯏ, ꯑꯀꯤꯕ ꯐꯥꯎꯏ꯫ ꯁ꯭ꯋꯥꯏꯁꯤꯗ ꯑꯩꯈꯣꯏ ꯑꯃꯨꯛꯇꯪ ꯑꯂꯥꯔꯃꯤꯡ ꯑꯣꯏꯕ ꯃꯥꯏꯟ ꯁꯦꯠ ꯑꯃ ꯑꯩꯈꯣꯏꯒꯤ ꯂꯝꯗꯝꯁꯤꯗ ꯂꯩꯔꯤꯕ ꯋꯥꯈꯜ ꯈꯟꯕ ꯍꯩꯔꯕ ꯃꯤꯌꯥꯝꯅ ꯑꯃꯨꯛꯇꯪ ꯃꯁꯤ ꯃꯨꯟꯅ ꯁꯦꯔꯤꯌꯁ ꯑꯣꯏꯅ ꯈꯜꯍꯟꯅꯤꯡꯕꯒꯤ ꯃꯦꯁꯦꯖ ꯑꯗꯨꯅꯦ ꯑꯩꯅ ꯊꯝꯖꯅꯤꯡꯉꯤꯕ ꯃꯦꯁꯦꯖꯁꯦ꯫ ꯑꯣꯀꯦ꯫ ꯍꯣꯏ, ꯍꯣꯏ꯫ ꯌꯥꯝ ꯅꯨꯡꯉꯥꯏꯖꯩ꯫ ꯑꯩꯈꯣꯏꯒꯤ ꯂꯩꯔꯤꯕ ꯁꯤꯆꯨꯋꯦꯁꯟꯁꯦ ꯍꯦꯟꯅ ꯋꯔꯁ ꯑꯣꯏꯗ꯭ꯔꯤꯀꯥꯟꯗ ꯑꯩꯈꯣꯏꯒꯤ ꯇꯧꯕ ꯌꯥꯕ ꯊꯕꯛꯁꯤꯡ, ꯑꯩꯈꯣꯏꯒꯤ ꯏꯁꯥ ꯏꯁꯥꯅ ꯂꯧꯐꯝ ꯊꯣꯛꯄ, ꯂꯨꯆꯤꯡꯕ ꯑꯃꯅ ꯂꯧꯐꯝ ꯊꯣꯛꯄ, ꯑꯗꯨꯒ ꯏꯟꯇꯦꯂꯦꯛꯆꯨꯋꯦꯜ ꯂꯩꯔꯤꯕ ꯑꯩꯈꯣꯏꯒꯤ ꯁ꯭ꯇꯦꯠ ꯒꯚꯔꯟꯃꯦꯟꯠꯅ ꯂꯧꯐꯝ ꯊꯣꯛꯄ ꯊꯧꯗꯥꯡꯁꯤꯡꯁꯦ ꯂꯧꯔꯀꯥꯟꯗ ꯋꯔꯁ ꯑꯣꯏꯕ ꯁꯤꯆꯨꯋꯦꯁꯟ ꯑꯃ ꯂꯥꯛꯇ꯭ꯔꯤꯀꯥꯟꯗ ꯀꯜꯍꯧꯁꯦ ꯍꯥꯏꯕ ꯋꯥꯐꯝꯗꯨꯅꯤ ꯊꯝꯃꯤꯁꯦ꯫ ꯑꯩ ꯑꯣꯖꯥ ꯀꯤꯔꯟꯗ